ꯇꯥꯃꯣ, ꯃꯤꯑꯣꯏꯕ ꯑꯩꯈꯣꯏ ꯄꯨꯟꯁꯤꯁꯤ ꯌꯥꯝ ꯇꯦꯜꯂꯤꯅꯦ꯫ ꯂꯩꯔꯤꯕ ꯏꯆꯤꯜ ꯏꯅꯥꯎꯒꯤ ꯃꯥꯟ ꯁꯝꯄꯇꯤ ꯃꯌꯥꯝꯁꯤꯡꯁꯤ ꯍꯌꯦꯡ ꯏꯆꯤꯜ ꯏꯅꯥꯎ ꯁꯤꯕꯗ ꯃꯆꯦꯠ ꯑꯃ ꯄꯨꯔ ꯆꯠꯈꯤꯕ ꯌꯥꯔꯣꯏ꯫ ꯂꯩꯔꯤꯕ ꯃꯥꯟ ꯁꯝꯄꯇꯤ ꯃꯌꯥꯝ ꯑꯁꯤꯒꯤ ꯑꯔꯨꯝ ꯑꯌꯥꯡ ꯈꯜ ꯑꯣꯜꯂꯒ ꯃꯤꯅ ꯃꯤꯕꯨ ꯍꯟꯊꯅ ꯌꯦꯡꯕ, ꯃꯤꯅ ꯃꯤꯒꯤ ꯏ ꯊꯛꯄꯒꯤ ꯀꯜꯆꯔꯁꯦ ꯃꯁꯤ ꯃꯨꯊꯠꯄ ꯐꯔꯦ, ꯇꯥꯃꯣ꯫ ꯌꯥꯔꯦ, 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 ꯇꯣꯛꯑꯣ꯫ ꯇꯥꯅꯤꯡꯗ꯭ꯔꯦ, ꯇꯣꯛꯑꯣ꯫ ꯍꯣꯏ, ꯍꯣꯏ, ꯍꯣꯏ꯫ ꯅꯪꯒꯤ ꯃꯇꯝ ꯑꯁꯤꯒ ꯆꯥꯟꯅꯗ꯭ꯔꯕ ꯋꯥꯁꯤꯡꯗꯣ ꯇꯥꯅꯤꯡꯗ꯭ꯔꯦ꯫ ꯍꯣꯏ, ꯍꯣꯏ꯫ ꯑꯗꯨꯏ ꯁꯔꯨꯛ ꯅꯪ ꯅꯁꯥꯒꯤ ꯈꯜꯂꯨ꯫ ꯅꯪ ꯍꯌꯦꯡ ꯁꯤꯔꯝꯗꯥꯏꯗ ꯅꯪꯒꯤ ꯐꯃꯥꯡꯗ ꯐꯝꯃꯦ ꯍꯥꯏꯔꯒ ꯐꯝꯁꯦꯟꯅꯒꯗꯧꯔꯤꯕ ꯃꯤꯗꯨ ꯀꯅꯥꯅꯣ ꯍꯥꯏꯕꯗꯣ ꯅꯪ ꯈꯜꯂꯣꯕ꯫ ꯌꯦꯁ, ꯇꯥꯃꯣ, ꯑꯩ ꯚꯥꯞ ꯇꯥꯖꯩ꯫ ꯑꯗꯨꯕꯨ ꯃꯤꯔꯩꯄꯥꯛ ꯃꯤꯔꯝꯗꯝꯗ ꯄꯣꯛꯆꯔꯕꯁꯨ ꯚꯥꯔꯠ ꯆꯅꯨꯒꯤ ꯃꯤꯡꯊꯣꯜ ꯂꯧꯈꯤꯕꯤ ꯃꯥꯗꯔ ꯇꯦꯔꯦꯖꯥ, ꯃꯥ ꯂꯩꯁꯥꯕꯤꯅꯤ꯫ ꯂꯩꯁꯥ ꯏꯁꯥꯅ ꯄꯨꯟꯁꯤ ꯂꯣꯝꯈꯤ꯫ ꯑꯗꯨ ꯇꯥꯃꯣ, ꯃꯥꯒꯤ ꯃꯆꯥꯗꯤ ꯌꯥꯝꯈ꯭ꯔꯦꯅꯦ꯫ ꯃꯥ ꯂꯩꯇꯕ ꯃꯇꯝꯗ ꯄ꯭ꯔꯤꯊꯤꯕꯤ ꯂꯩꯔꯤꯕ ꯑꯉꯥꯡ ꯃꯌꯥꯝꯁꯤꯡꯁꯤꯅ, "ꯏꯃꯥ, ꯅꯪ ꯆꯠꯈꯤꯕ ꯌꯥꯔꯣꯏ, ꯏꯃꯥꯅ ꯅꯈꯣꯏꯕꯨ ꯊꯥꯗꯣꯛꯑ ꯆꯠꯄꯤꯈꯤꯅꯣ" ꯍꯥꯏꯕ ꯈꯣꯜꯂꯥꯎꯇꯅ ꯃꯥꯂꯦꯝꯁꯦ ꯅꯤꯟꯈꯤ꯫ ꯑꯗꯨ ꯅꯅꯥꯎꯗꯤ ꯏꯃꯥ ꯃꯥꯒꯨꯝꯅ ꯀꯠꯊꯣꯛꯄ ꯉꯝꯖꯕꯁꯨ ꯅꯠꯇꯦ꯫ ꯑꯉꯝ ꯑꯊꯧ ꯁꯛꯇꯤ ꯄꯥꯏꯕ MLA ꯃꯟꯇ꯭ꯔꯤꯒꯤ ꯊꯣꯡꯒꯥꯟ ꯆꯪꯕ ꯃꯇꯝꯗ ꯁꯣꯏꯅꯥꯏꯕꯁꯤ ꯂꯥꯛꯑꯦ, ꯃꯥꯒꯤ ꯃꯁꯛ ꯎꯔꯕꯗꯤ ꯉꯁꯤ ꯅꯣꯡꯃꯒꯤ ꯃꯪꯒꯣꯜ ꯑꯣꯏꯔꯣꯏ ꯍꯥꯏꯗꯨꯅ ꯒꯦꯠ ꯊꯣꯡ ꯂꯣꯟꯁꯤꯟꯈꯤꯕ ꯅꯥꯝꯃ ꯁꯣꯏꯔꯕ ꯃꯤꯃꯥꯟꯗ꯭ꯔ ꯃꯌꯥꯝꯁꯤꯡꯁꯤ ꯃꯔꯛꯇ ꯅꯅꯥꯎꯒꯤ ꯄꯨꯟꯁꯤ ꯑꯔꯣꯏꯕ ꯈꯣꯡꯆꯠꯇꯣ ꯑꯩ ꯉꯥꯏꯖꯔꯒꯦ, ꯇꯥꯃꯣ꯫ ꯌꯥꯔꯦ, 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 ꯇꯣꯛꯑꯣ꯫ ꯑꯗꯨ ꯁꯔꯨꯛ ꯏꯃꯨꯡ ꯃꯅꯨꯡꯒꯤ ꯋꯥ ꯈꯟꯅꯁꯤ꯫ ꯌꯥꯏ꯫ ꯀꯔꯝꯕ ꯏꯃꯨꯡ ꯃꯅꯨꯡ ꯋꯥꯅꯣ ꯇꯥꯃꯣꯅ ꯍꯥꯟꯅ? ꯅꯆꯥꯅꯨꯄꯤꯁꯦ ꯊꯥꯖꯈ꯭ꯔꯦ꯫ ꯑꯣ, ꯑꯩꯈꯣꯏ ꯏꯆꯥ ꯅꯨꯡꯁꯤ꯫ ꯂꯨꯍꯣꯡꯕꯒꯤ ꯅꯨꯃꯤꯠ ꯂꯦꯞꯀꯗꯕ ꯈꯛꯇ ꯉꯥꯏꯔꯦ꯫ ꯃꯇꯥꯡ ꯆꯥꯔꯦ꯫ ꯅꯤꯉꯣꯜ ꯑꯣꯏꯕꯤ ꯑꯁꯤ ꯃꯇꯝ ꯁꯥꯡꯗꯣꯛꯄꯗ ꯂꯦꯝꯖꯅꯤꯡꯉꯥꯏ ꯑꯣꯏꯗꯦ꯫ ꯅꯤꯄꯥ ꯃꯆꯥꯗꯨꯗꯤ ꯇꯥꯃꯣ? ꯅꯤꯄꯥ ꯃꯆꯥꯗꯨ ꯃꯍꯩ ꯃꯁꯤꯡ ꯍꯩ, ꯍꯣꯏ꯫ ꯃꯔꯟ ꯃꯊꯨꯝ ꯂꯩ꯫ ꯍꯣꯏ, ꯍꯣꯏ꯫ ꯅꯆꯥꯅꯨꯄꯤꯁꯤꯅ ꯂꯩꯖꯔꯨꯕꯗ ꯃꯅꯤꯡ ꯇꯝꯅ ꯅꯨꯡꯉꯥꯏꯖꯔꯨ꯫ ꯑꯦꯍꯦ, ꯐꯔꯝꯃꯅꯤ꯫ ꯇꯥꯃꯣꯅ ꯋꯥꯈꯜ ꯊꯥꯗꯔꯒ ꯁꯤꯟꯕꯤꯔꯃꯤꯅ ꯐꯔꯝꯃꯅꯤ꯫ ꯏꯕꯦꯝꯃꯒꯤ ꯋꯥꯈꯜꯂꯣꯟꯗꯤ? ꯀꯔꯤ ꯋꯥꯈꯜꯂꯣꯟꯗꯤ? ꯃꯥꯒꯤ ꯑꯄꯥꯝ ꯄꯥꯝꯗ꯫ ꯀꯔꯤꯒꯤ ꯃꯥꯒꯤ ꯑꯄꯥꯝ ꯄꯥꯝꯗ? ꯅꯪꯁꯨ ꯃꯈꯨꯔꯥ ꯑꯃ ꯑꯣꯏꯅ ꯍꯥꯏꯒꯗꯕꯅꯤ꯫ ꯑꯩꯅꯁꯨ ꯍꯥꯏꯒꯅꯤ꯫ ꯑꯩꯈꯣꯏ ꯑꯅꯤꯒꯤ ꯑꯅꯤꯡꯕ ꯑꯄꯥꯝꯕꯗꯨꯒꯤ ꯃꯇꯨꯡ ꯏꯟꯅ ꯃꯥ ꯆꯠꯀꯗꯕꯅꯤ꯫ ꯑꯣꯍꯣ, ꯇꯥꯃꯣꯒꯤ ꯊꯤꯑꯣꯔꯤꯁꯤꯗꯤ ꯃꯃꯥꯡꯉꯩ ꯔꯥꯃꯥꯌꯟꯒꯤ ꯋꯥꯔꯤꯗ ꯂꯤꯔꯨꯡ ꯊꯨꯔꯦꯞꯄ ꯉꯝꯕꯗ ꯏꯆꯥ ꯄꯤꯅꯤ, ꯃꯣꯏꯔꯥꯡ ꯀꯪꯂꯩꯔꯣꯟꯒꯤ ꯋꯥꯐꯝꯗ ꯀꯥꯎ ꯐꯥꯕ ꯉꯝꯗ ꯂꯥꯡꯂꯦꯟ ꯊꯥꯗꯣꯏ ꯊꯥꯖꯅꯤ ꯋꯥꯐꯝꯗꯨꯅꯤꯅꯦ꯫ ꯀꯗꯥꯏꯒꯤ ꯇꯥꯃꯣ, ꯃꯇꯝꯁꯦ ꯌꯥꯝ ꯂꯨꯔꯕꯅꯤ꯫ ꯊꯃꯣꯏ ꯊꯃꯣꯏ ꯑꯅꯤꯒꯤ ꯄꯥꯎꯗꯤ ꯐꯥꯎꯅꯍꯧꯗ ꯑꯍꯜ ꯂꯃꯟꯒꯤ ꯌꯥꯊꯪ ꯏꯜꯂꯒ ꯍꯨꯛꯅꯈꯤꯕ ꯀꯨꯟꯗꯣ ꯄꯔꯦꯡꯅ ꯃꯤꯍꯥꯠ ꯈꯨꯡꯒꯣꯏ ꯑꯣꯏꯗꯅ ꯅꯧꯔꯕ ꯅꯧꯔꯕꯤ ꯀꯌꯥ ꯑꯃ ꯈꯥꯡꯉꯨꯗꯨꯅ ꯄꯨꯟꯁꯤ ꯀꯦꯝꯈ꯭ꯔꯕꯅꯤ꯫ ꯑꯉꯥꯡꯒꯤ ꯋꯥꯈꯜꯂꯣꯟ ꯈꯪꯗꯅꯗꯤ ꯃꯥ ꯂꯨꯍꯣꯡꯕꯩ ꯋꯥ ꯈꯟꯅꯕꯁꯦ ꯑꯩ ꯌꯥꯎꯖꯔꯣꯏ꯫ ꯌꯥꯎꯅꯨ, ꯌꯥꯏ꯫ ꯅꯪ ꯂꯨꯍꯣꯡꯕ ꯆꯪꯉꯛꯀꯅꯨ꯫ ꯀꯔꯤꯅꯣ ꯍꯥꯏꯕꯤꯔꯤꯗꯨꯕꯣ? ꯏꯅꯥꯎꯅꯤ, ꯀꯔꯤ ꯂꯩꯒꯦꯅ ꯇꯥꯟꯅꯕꯩ ꯋꯥꯅꯤ꯫ ꯍꯦꯔꯥ ꯇꯥꯃꯣ, ꯋꯥꯈꯜ ꯈꯟꯊꯕꯤꯌꯨꯗ꯫ ꯄꯥꯝꯗꯕ ꯍꯥꯏꯕꯁꯤ ꯄꯥꯝꯗꯕꯅꯤ, ꯌꯥꯅꯤꯡꯗꯕ ꯍꯥꯏꯕꯁꯤ ꯌꯥꯅꯤꯡꯗꯕꯅꯤ꯫ ꯏꯆꯥ ꯅꯨꯡꯁꯤꯁꯦ ꯑꯉꯥꯡ ꯅꯠꯇ꯭ꯔꯦ, ꯃꯥ ꯀ꯭ꯋꯥꯂꯤꯐꯥꯏ ꯑꯣꯏꯔꯦ, ꯃꯍꯩ ꯃꯁꯤꯡ ꯃꯇꯤꯛ ꯆꯥꯅ ꯍꯩꯔꯦ꯫ ꯃꯥ ꯂꯨꯍꯣꯡꯕꯩ ꯃꯇꯥꯡꯁꯤ ꯏꯆꯤꯜ ꯏꯅꯥꯎꯅ ꯑꯍꯜ ꯂꯃꯟꯅꯤ ꯀꯥꯏꯗꯅ ꯃꯥꯒꯤ ꯃꯀꯣꯛꯁꯤ ꯂꯩꯊꯣꯛ ꯂꯩꯁꯤꯟ, ꯄꯩꯊꯣꯛ ꯄꯩꯁꯤꯟ ꯁꯥꯟꯅꯕ ꯅꯨꯡꯉꯥꯏꯗꯧ ꯃꯥꯟꯗꯦ꯫ ꯐꯔꯦ, ꯍꯟꯗꯛꯀꯤ ꯃꯇꯥꯡꯁꯤꯃꯗꯤ ꯅꯅꯥꯎ ꯄꯨꯔꯥ ꯄꯨꯔꯤ ꯉꯥꯛꯄꯤꯔꯣ꯫ ꯏꯆꯥ ꯅꯨꯡꯁꯤꯅ ꯈꯟꯕ ꯋꯥꯈꯜꯂꯣꯟꯗ ꯑꯩ ꯃꯈꯨꯔꯥ ꯑꯃ ꯑꯣꯏꯅ ꯁꯄꯣꯔꯠ ꯇꯧꯔꯦ꯫ ꯀꯀꯥ! ꯏꯕꯦꯝꯃ! ꯀꯀꯥ! ꯅꯪ ꯂꯥꯛꯑꯦꯅ? ꯍꯣꯏ, ꯅꯪ ꯀꯗꯥꯏ ꯆꯠꯂꯨꯏ? ꯄꯥꯕꯨꯡ, ꯊꯕꯛ ꯑꯃ ꯆꯠꯂꯨꯕꯅꯦ꯫ ꯊꯕꯛꯇꯨ ꯀꯗꯥꯏꯗꯅꯣ? ꯆꯠꯇꯕ ꯌꯥꯗꯕ ꯊꯕꯛꯅꯤ, ꯄꯥꯕꯨꯡ꯫ ꯆꯠꯇꯕ ꯌꯥꯗꯕꯗꯨ ꯀꯗꯥꯏꯗꯅꯣ? ꯇꯥꯃꯣ, ꯇꯞꯅ꯫ ꯄꯥꯕꯨꯡ, ꯅꯆꯥꯒꯤꯁꯨ ꯇꯣꯉꯥꯟꯕ ꯊꯕꯛ ꯈꯔ ꯂꯩꯖꯩꯌꯦ꯫ ꯅꯪꯅ ꯆꯠꯂꯤꯕ ꯊꯕꯛ ꯑꯗꯨ ꯀꯗꯥꯏꯗꯅꯣ, ꯀꯅꯥꯒꯤꯗꯅꯣ ꯍꯥꯏꯕꯗꯣ ꯑꯩ ꯈꯪꯉꯤ꯫ ꯑꯣ, ꯈꯪꯕꯤꯔꯤꯕꯗꯨ ꯐꯔꯕꯅꯤ, ꯄꯥꯕꯨꯡ꯫ ꯀꯔꯤꯕ? ꯑꯩꯅ ꯄꯥꯕꯨꯡꯈꯣꯏ ꯀꯀꯥꯈꯣꯏ ꯃꯥꯏ ꯆꯣꯞꯅꯕ ꯑꯩ ꯊꯕꯛ ꯑꯃ ꯇꯧꯖꯈꯤꯗꯦ꯫ ꯑꯗꯨꯒ ꯑꯩ ꯏꯆꯥꯁꯤ ꯆꯠꯂꯤꯕꯁꯤ ꯀꯗꯥꯏꯗꯅꯣ? ꯃꯥꯅ ꯈꯜꯂꯤꯕ ꯋꯥꯈꯜꯁꯤ ꯀꯩꯅꯣ ꯍꯥꯏꯕꯁꯦ ꯄꯥꯕꯨꯡꯈꯣꯏꯁꯨ ꯈꯔ ꯈꯪꯕꯤꯕ ꯐꯩ꯫ ꯆꯨꯝꯃꯦ, ꯏꯆꯥꯅ ꯍꯥꯏꯕ ꯆꯨꯝꯃꯦ꯫ ꯀꯀꯥ꯫ ꯃꯇꯝꯁꯦ ꯑꯉꯥꯡꯅ ꯈꯜꯂꯤꯕ ꯅꯨꯡꯒꯤ ꯑꯣꯏꯕ ꯋꯥꯈꯜꯂꯣꯟꯁꯦ ꯑꯍꯜ ꯑꯩꯈꯣꯏꯅ ꯈꯪꯖꯤꯟꯕ ꯗꯔꯀꯥꯔꯅꯤ꯫ ꯀꯀꯥ꯫ ꯑꯗꯨꯒ ꯑꯍꯜ ꯑꯩꯈꯣꯏꯅ ꯈꯜꯂꯤꯕ, ꯁꯥꯒꯠꯂꯤꯕ ꯑꯁꯥ ꯃꯌꯥꯝꯁꯤꯡꯁꯦ ꯑꯉꯥꯡ ꯅꯣꯏꯁꯨ ꯈꯪꯕ ꯗꯔꯀꯥꯔꯅꯤꯀꯣ꯫ ꯑꯆꯨꯝꯕꯅꯦ ꯀꯀꯥ꯫ ꯄꯨꯟꯅ ꯈꯪꯃꯤꯟꯅꯔ ꯃꯇꯨꯡꯗ ꯑꯐ ꯐꯠꯇ ꯄꯨꯝꯅꯃꯛ ꯇꯥꯟꯅꯒꯗꯕꯅꯦ꯫ ꯆꯨꯝꯃꯦ, ꯏꯆꯥ ꯂꯣꯏ ꯆꯨꯝꯃꯦ꯫ ꯃꯇꯝꯁꯦ ꯑꯉꯥꯡꯁꯤꯡꯁꯨ ꯑꯉꯥꯡꯁꯤꯡꯒꯤ ꯔꯥꯏꯠ, ꯑꯍꯟꯁꯤꯡꯒꯤꯁꯨ ꯑꯍꯟꯁꯤꯡꯒꯤ ꯍꯛ, ꯀꯀꯥ꯫ ꯄꯥꯈꯪ ꯂꯩꯁꯥꯕꯤꯒꯤꯁꯨ ꯄꯥꯈꯪ ꯂꯩꯁꯥꯕꯤꯒꯤ ꯑꯣꯙꯤꯀꯥꯔ꯫ ꯍꯣꯏ, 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 ꯍꯣꯏ꯫ ꯅꯈꯣꯏ ꯅꯁꯥ ꯅꯁꯥꯒꯤ ꯇꯨꯡꯒꯤ ꯄꯨꯟꯁꯤꯒꯤꯗꯃꯛꯇ ꯈꯜꯂꯨ꯫ ꯑꯩꯈꯣꯏꯅ ꯃꯥꯏ ꯑꯁꯤ ꯑꯇꯤꯌꯥꯗ ꯊꯥꯡꯒꯠꯇꯨꯅ ꯌꯦꯡꯕ ꯃꯇꯝꯗ ꯑꯇꯤꯌꯥꯒꯤ ꯁꯪꯕꯥꯟꯅꯕ ꯃꯆꯨ ꯎꯕ ꯐꯪꯒꯅꯤ꯫ ꯅꯨꯃꯤꯠ, ꯊꯥ, ꯊꯋꯥꯟꯃꯤꯆꯥꯛꯀꯤ ꯇꯔꯨ ꯇꯔꯨꯕ ꯃꯉꯥꯜ ꯎꯒꯅꯤ꯫ ꯑꯩꯈꯣꯏꯅ ꯂꯩꯃꯥꯏꯗ ꯍꯟꯊꯅ ꯌꯦꯡꯕ ꯃꯇꯝꯗ ꯅꯥꯔꯛ ꯃꯣꯡꯁꯣꯡ, ꯇꯤꯡꯈꯪ ꯇꯨꯝꯕꯧ, ꯑꯃꯣꯠ ꯑꯀꯥꯏ꯫ ꯇꯥꯃꯣ, ꯃꯔꯁꯨ ꯃꯤ ꯃꯤꯒꯤ ꯋꯥꯈꯜꯂꯣꯟꯒꯤ ꯋꯥꯅꯤꯗ꯫ ꯂꯩꯃꯥꯏꯗ ꯍꯟꯊꯅ ꯃꯨꯟꯅ ꯑꯝꯇ ꯌꯦꯡꯕꯤꯌꯣ꯫ ꯍꯤꯔꯥ ꯃꯅꯤ ꯃꯨꯛꯇꯥ ꯀꯌꯥ ꯇꯥꯔꯝꯕ ꯌꯥꯏꯗ ꯂꯩꯃꯥꯏꯗ꯫ ꯅꯪꯅ ꯑꯩꯉꯣꯟꯗ ꯌꯦꯠꯄꯁꯤ ꯌꯦꯠꯂꯤꯗꯀꯣ꯫ ꯋꯥꯍꯩ ꯈꯨꯗꯤꯡꯒꯤ ꯍꯦꯛ ꯌꯦꯠꯂꯤꯗ꯫ ꯁꯤꯌꯥ ꯙꯞꯇꯤ꯫ ꯑꯩ ꯁꯤꯅꯤꯁꯦ ꯃꯁꯥ꯫ ꯄꯥꯕꯨꯡ, ꯑꯩꯈꯣꯏ ꯀꯀꯥꯅ ꯉꯥꯡꯂꯤꯕꯁꯦ ꯄꯥꯕꯨꯡꯗ ꯌꯦꯠꯄ ꯅꯠꯇꯦ, ꯑꯆꯨꯝꯕ ꯉꯥꯛꯇꯅꯦ꯫ ꯍꯩ, ꯅꯪ ꯃꯨꯟꯅ ꯇꯥꯎ꯫ ꯅꯄꯥ ꯑꯩꯅ ꯅꯪꯕꯨ ꯊꯥꯖꯈ꯭ꯔꯕꯅꯤ꯫ ꯃꯇꯥꯡ ꯑꯁꯤꯗ ꯃꯄꯥ ꯑꯃ ꯑꯣꯏꯅ ꯍꯥꯏꯔꯛꯄ ꯃꯇꯝꯗ ꯅꯪꯁꯨ ꯃꯆꯥ ꯑꯃ ꯑꯣꯏꯅ ꯏꯟꯐꯝ ꯊꯣꯛꯄꯗꯣ ꯏꯟꯒꯗꯕꯅꯤ꯫ ꯑꯣ, ꯍꯟꯖꯤꯟ ꯍꯟꯖꯤꯟ ꯊꯣꯛꯈ꯭ꯔꯕ ꯊꯧꯗꯣꯛ, ꯀꯌꯥꯔꯛ ꯇꯥꯍꯟꯈ꯭ꯔꯕ ꯏꯁꯩꯒꯤ ꯑꯃꯟꯕ ꯁꯨꯔ꯫ ꯀꯔꯤ? ꯑꯃ ꯁꯨꯔꯗꯤ꯫ ꯄꯥꯕꯨꯡ, ꯍꯧꯖꯤꯛꯀꯤ ꯃꯇꯝꯁꯦ ꯌꯥꯝꯅ ꯆꯥꯎꯈꯠꯂꯕ ꯃꯇꯝꯅꯦ꯫ ꯃꯆꯥ ꯅꯤꯉꯣꯜꯒꯤ ꯔꯥꯏꯄꯨ, ꯃꯄꯥ ꯈꯨꯕꯥꯛꯅꯨꯡ ꯂꯩ ꯈꯟꯖꯕ, ꯆꯤꯡꯈꯨꯕꯤ ꯑꯥꯔꯠ ꯑꯦꯛꯇꯤꯡꯗꯣ ꯃꯇꯝ ꯑꯁꯤꯒꯤ ꯃꯤ ꯑꯃꯠꯇ ꯌꯦꯡꯅꯤꯡꯕ ꯄꯣꯛꯇꯕꯅꯤ, ꯄꯥꯕꯨꯡ꯫ ꯅꯪꯒꯤ ꯋꯥꯍꯩ ꯑꯗꯨꯒꯤ ꯑꯥꯔꯊꯗꯤ? ꯄꯥꯕꯨꯡ, ꯈꯣꯡꯐꯝ ꯑꯗꯨ ꯍꯟꯗꯣꯛꯄꯤꯌꯨ꯫ ꯀꯔꯤ? ꯍꯟꯗꯛꯀꯤ ꯃꯇꯥꯡꯁꯦ ꯅꯆꯥꯅ ꯄꯥꯕꯨꯡꯒꯤ ꯃꯥꯏ ꯉꯥꯛꯄ ꯉꯝꯖꯔꯣꯏ꯫ ꯀꯔꯤ ꯑꯃꯨꯛ? ꯄꯥꯕꯨꯡ, ꯋꯥꯐꯝ ꯑꯁꯤ ꯃꯔꯤ ꯂꯩꯅꯕ ꯋꯥꯍꯪ ꯅꯆꯥꯗ ꯑꯃꯨꯛ ꯍꯪꯕꯤꯔꯒꯅꯨ꯫ ꯌꯦꯡꯉꯨꯅꯦ ꯍꯦ, ꯀꯌꯥꯗꯅꯣ ꯌꯦꯡꯉꯨꯅꯦ ꯍꯦ꯫ ꯃꯄꯥ ꯑꯩꯉꯣꯟꯗ ꯃꯥ ꯋꯥꯐꯝ ꯑꯁꯤ ꯍꯥꯏꯕ ꯉꯝꯃꯕꯅꯤꯅꯦ꯫ ꯐꯩ, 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 ꯐꯩ꯫ ꯑꯩꯅ ꯀꯔꯤ ꯇꯧꯕ ꯉꯝꯒꯦꯗꯣ ꯅꯈꯣꯏ ꯌꯦꯡꯉꯣꯕ, ꯅꯈꯣꯏ ꯌꯦꯡꯉꯣꯕ ꯅꯈꯣꯏ꯫ ꯀꯥꯟꯗꯦꯗ ꯇꯥꯃꯣ, ꯑꯇꯣꯞꯄ ꯖꯥꯇꯤꯒꯤ ꯃꯤꯑꯣꯏꯁꯤꯡꯅ ꯊꯥꯗ ꯀꯩꯗꯧꯉꯩ ꯀꯣꯏꯔꯨꯁꯤꯒꯦꯗꯅ ꯇꯤꯀꯦꯠ ꯀꯛꯐꯝ ꯕꯨꯀꯤꯡ ꯀꯥꯎꯟꯇꯔꯒꯤ ꯃꯃꯥꯡꯗ ꯀ꯭ꯌꯨꯗ ꯄꯔꯦꯡ ꯁꯥ ꯂꯦꯞꯅꯈ꯭ꯔ ꯃꯇꯝꯁꯤꯗ ꯏꯆꯤꯜ ꯏꯅꯥꯎꯅ ꯑꯍꯜ ꯂꯃꯟꯅꯤ, ꯏꯆꯥ ꯅꯤꯉꯣꯜ ꯊꯥꯖꯒꯗꯕꯅꯤꯗꯣ ꯍꯥꯏꯗꯅ ꯐꯝꯃꯦꯟꯅ ꯈꯣꯡꯒꯥꯏ ꯅꯦꯠꯐꯝ ꯃꯇꯝꯗꯣ ꯍꯧꯈ꯭ꯔꯕꯅꯦ꯫ ꯇꯧꯊꯣꯛꯁꯦ꯫ ꯇꯧꯊꯣꯛꯁꯦ꯫ ꯏꯆꯥ ꯅꯤꯉꯣꯜ ꯊꯥꯖꯕ ꯃꯐꯝ ꯇꯧꯊꯣꯛꯁꯦ꯫ ꯍꯧꯖꯤꯛꯁꯤꯕꯨ ꯏꯆꯤꯜ ꯏꯅꯥꯎꯕꯨ ꯅꯨꯃꯤꯠ ꯀꯌꯥꯅꯤ ꯍꯤꯡꯈꯤꯒꯗꯒꯦ? ꯍꯧꯔꯛꯑꯦ꯫ ꯅꯠꯇꯦ, ꯍꯧꯖꯤꯛ ꯍꯧꯖꯤꯛꯁꯤꯕꯨ ꯑꯍꯤꯡꯂꯣ ꯅꯨꯡꯊꯤꯜꯂꯣ? ꯍꯧꯔꯦ, ꯍꯧꯔꯦ꯫ ꯀꯣꯛ ꯊꯥꯗꯕꯤꯌꯨ, ꯋꯥꯈꯜ ꯈꯟꯕꯤꯌꯨ꯫ ꯑꯩꯈꯣꯏ ꯂꯩꯕꯥꯛꯁꯦ, ꯏꯔꯩꯄꯥꯛ ꯏꯔꯝꯗꯝꯁꯦ ꯅꯤꯡꯊꯧ ꯀꯅꯥꯅ ꯑꯣꯏꯔꯤꯒꯦ? ꯁꯤꯌꯥ ꯙꯞꯇꯤ꯫ ꯐꯔꯦꯅꯦ, ꯏꯆꯥ ꯅꯤꯉꯣꯜ ꯃꯥ ꯊꯥꯖꯔꯁꯦ꯫ ꯑꯗꯨꯕꯨ ꯍꯌꯦꯡ ꯑꯩꯈꯣꯏ ꯅꯨꯡꯁꯤꯔꯕ ꯏꯁꯨ ꯃꯌꯥꯝꯁꯤꯡꯗꯨꯅ ꯃꯅꯤꯡ ꯃꯈꯥ ꯇꯝꯅ ꯆꯦꯟꯅ ꯆꯣꯡꯅ ꯁꯥꯟꯅꯒꯗꯕ ꯁꯥꯟꯅꯄꯨꯡ ꯃꯐꯝ ꯖꯒꯥꯗꯨꯕꯨ ꯀꯗꯥꯏꯗꯅꯣ? ꯑꯩꯈꯣꯏ ꯃꯤꯠꯌꯦꯡꯁꯦ ꯈꯔ ꯄꯥꯛ ꯁꯟꯅ ꯌꯦꯡꯕ ꯇꯝꯁꯦ꯫ ꯍꯦꯔꯥ, ꯑꯩꯗꯤ ꯂꯨꯍꯣꯡ ꯈꯣꯡꯗꯣꯡꯕ ꯅꯨꯄꯤ ꯉꯥꯡꯉ ꯋꯥꯔꯤꯁꯤ ꯇꯥꯕ ꯀꯌꯥ ꯍꯩꯅꯗꯦ꯫ ꯃꯁꯥꯒꯤ ꯂꯥꯏꯐ꯫ ꯑꯩ ꯏꯆꯥ ꯃꯌꯥꯝꯅ ꯉꯥꯏꯔꯝꯃꯅꯤ꯫ ꯃꯣꯏꯗ ꯑꯩ ꯁꯛꯎꯗꯕꯗꯤ ꯆꯥꯎ ꯊꯛꯎ ꯄꯣꯊꯥꯎ ꯍꯥꯏꯕ ꯌꯥꯗꯕꯅꯤꯅꯦ꯫ ꯃꯇꯝ ꯀꯥꯏꯔꯦꯅ ꯑꯩ ꯆꯠꯂꯒꯦ꯫ ꯆꯠꯂꯣ! ꯅꯆꯥꯅꯦꯅ ꯑꯇꯦꯛ ꯑꯀꯥꯏ ꯃꯌꯥꯝꯗꯤ ꯃꯅꯥꯛꯇ ꯆꯠꯂꯣ! ꯁꯤꯗ ꯂꯦꯞꯄꯤꯔ ꯐꯝꯃꯣ꯫ ꯇꯣꯅꯤꯀꯣ, ꯂꯦꯞꯄꯤꯔ ꯐꯝꯃꯣ ꯍꯥꯏꯕꯅꯦꯕ꯫ ꯁꯤꯕꯨ ꯀꯩꯗ ꯍꯥꯎꯅ ꯊꯤꯔꯤꯅꯣ ꯈꯪꯗꯦ꯫ ꯁꯤ ꯃꯅꯝꯁꯤ ꯅꯝꯊꯤꯈ꯭ꯔ ꯄꯣꯠꯅꯤ꯫ ꯁꯤꯕꯨ ꯀꯔꯤꯗ ꯍꯥꯎꯅ ꯊꯛꯏꯅꯣ ꯈꯪꯗꯦꯅꯦ ꯁꯤꯕꯣ꯫ ꯀꯔꯤ ꯍꯥꯎꯊꯔꯦ ꯃꯅꯝ ꯅꯝꯊꯤ ꯀꯥꯏꯅ ꯇꯧꯔꯒ꯫ ꯁꯤꯕꯨꯡꯅꯦ! ꯃꯅꯝ ꯅꯝꯊꯤ ꯀꯥꯏꯅ ꯇꯧꯋꯦ ꯃꯥ꯫ ꯑꯣ, ꯐꯔꯦ, ꯐꯔꯦ꯫ ꯋꯥꯗꯣ ꯈꯤꯠ ꯉꯥꯡꯕꯤꯔꯨꯅꯨ, ꯃꯤ ꯃꯃꯥꯡꯗ ꯏꯀꯥꯏꯒꯤ ꯋꯥꯗꯣ ꯈꯤꯠ ꯉꯥꯡꯕꯤꯔꯨ, ꯇꯣꯛꯄꯤꯔꯣ꯫ ꯑꯩ ꯉꯥꯡꯒꯦ, ꯅꯪ ꯉꯥꯡꯅꯨ, ꯑꯩ꯫ ꯇꯣꯛꯑꯣ ꯍꯥꯏꯕꯅꯦ꯫ ꯅꯪ ꯉꯥꯡ, ꯑꯩ ꯉꯥꯡꯒꯦ, ꯅꯪ ꯉꯥꯡꯅꯨ꯫ ꯋꯥ ꯉꯥꯡ, ꯃꯅꯝ ꯅꯝꯊꯤꯒꯤ ꯋꯥ ꯇꯧꯅ꯫ ꯅ ꯑꯩꯒꯤ ꯃꯅꯝꯁꯦ ꯉꯁꯤ ꯉꯔꯥꯡꯗꯤ ꯃꯅꯝꯗꯦ, ꯚꯥꯞ ꯇꯥꯕ꯭ꯔꯥ? ꯅꯪ ꯑꯩꯁꯤꯅ ꯀꯔꯤ ꯃꯅꯝ ꯅꯝꯒꯦ ꯈꯔ ꯈꯔ ꯑꯩ ꯇꯨꯡ ꯏꯜꯂꯛꯈꯤꯃꯤ꯫ ꯅꯪꯗꯤ ꯂꯥ ꯅꯣꯏ ꯅꯄꯥꯗꯨꯕꯨ ꯑꯩ ꯃꯅꯝ ꯉꯥꯎꯔꯤꯃꯤ꯫ ꯑꯗꯨꯕꯨ ꯌꯨꯝꯊꯣꯡ ꯋꯥ ꯈꯛꯇꯅꯅꯦ꯫ ꯅꯨꯡꯇꯤꯒꯤ ꯁꯨꯝ ꯉꯥꯎ ꯉꯥꯎ ꯂꯥꯛꯑꯦ, ꯁꯨꯝ ꯀꯅꯥꯅ ꯅꯨꯡꯁꯤꯕꯤꯅꯣꯕ? ꯑꯝꯇ ꯈꯟꯅꯁꯤꯅꯦ꯫ ꯑꯗꯨꯝꯕ ꯐꯖꯕ ꯋꯥꯗꯨ ꯅꯪ ꯑꯩꯉꯣꯟ ꯍꯥꯏꯗꯧꯗꯦ꯫ ꯍꯩꯃꯥ꯫ ꯑꯩꯅ ꯅꯪ ꯂꯧꯔꯤꯁꯦ, ꯑꯩ ꯋꯥꯔꯛꯄꯤꯔ ꯂꯧꯗꯦ꯫ ꯑꯩ ꯈꯣꯡꯈꯨꯠ ꯁꯦꯕꯥ ꯇꯧꯅꯕ꯫ ꯆꯨꯝꯃꯦ꯫ ꯑꯗꯨꯅꯦ ꯅꯪ ꯚꯥꯞ ꯇꯥꯎ꯫ ꯑꯩꯅ ꯂꯥꯛꯏꯕꯁꯦ ꯑꯗꯣꯝꯒꯤ ꯁꯦꯕꯥꯒꯤꯗꯃꯛꯇꯅꯤ꯫ ꯑꯗꯨꯒ ꯅꯨꯃꯤꯠ ꯈꯨꯗꯤꯡꯒꯤ ꯂꯥꯏꯌꯦꯡ ꯐꯔꯕ ꯅꯪꯒꯤ ꯈꯨꯌꯥꯗ ꯐꯝꯗꯨꯅ ꯀꯥꯡ ꯍꯨꯝꯕꯗꯤ ꯁꯥꯡꯅ ꯄꯨꯟꯁꯤꯗ ꯀꯔꯤ ꯑꯣꯏꯔꯛꯀꯅꯤ? ꯑꯗꯣꯝꯅ ꯈꯟꯖꯕꯤꯌꯨꯅꯦ꯫ ꯑꯗꯣꯝꯅ ꯈꯟꯖꯕꯤꯌꯣꯕ꯫ ꯋꯥꯍꯩ ꯐꯥꯎꯗꯤ ꯅꯕꯨꯡ ꯗꯥꯛꯇꯔꯒ ꯃꯥꯟꯅꯔꯤꯅꯦ꯫ ꯈꯨꯌꯥꯅ ꯐꯝ ꯁꯦꯕꯥ ꯇꯧꯕ ꯀꯥꯏꯅ꯫ ꯁꯤꯕꯨꯡꯂꯤ! ꯈꯨꯌꯥ ꯐꯝ ꯁꯦꯕꯥ ꯇꯧꯕ ꯀꯥꯏꯅ꯫ ꯑꯣꯏ! ꯅꯪ ꯏꯕꯥꯅꯤꯁꯤꯅ ꯃꯅꯝ ꯀꯅꯥ ꯅꯨꯡꯁꯤꯒꯦ ꯁꯤꯅ ꯑꯇꯣꯞꯄ ꯃꯤ ꯑꯃ ꯀꯧꯁꯜꯂ ꯅꯝꯍꯜꯂ ꯌꯦꯡꯁꯤꯔꯣ? ꯀꯅꯥ ꯀꯧꯔꯛꯀꯗꯣꯏꯕ? ꯌꯥ, ꯑꯩ ꯃꯤ ꯂꯩ, ꯑꯩ ꯃꯤ ꯀꯧꯒꯦ ꯌꯥ꯫ ꯅꯠꯇꯦ, ꯀꯧꯔꯛꯀꯗꯣꯏ ꯃꯤꯗꯨꯕꯨ ꯀꯅꯥꯅꯣ ꯍꯥꯏꯕꯅꯦ? ꯃꯃꯥꯡ ꯂꯩꯀꯥꯏ ꯙꯟꯖꯣꯏꯗꯣ ꯑꯩ ꯊꯤꯜꯂꯛꯄꯩ ꯊꯣꯡꯒꯥꯜ ꯂꯩꯍꯧꯅꯤ꯫ ꯀꯔꯤ ꯙꯅꯟꯖꯣꯏ ꯀꯧꯔꯛꯀꯗꯣꯏ? ꯙꯟꯖꯣꯏ ꯀꯧꯁꯜꯂ ꯅꯝꯍꯜꯂ ꯌꯦꯡꯉꯨ꯫ ꯙꯅꯟꯖꯣꯏ ꯂꯥꯛꯄꯗ ꯃꯌꯥꯝꯅ ꯅꯝꯊꯤꯅꯤ ꯅꯥꯇꯣꯟ ꯄꯥꯏꯅ ꯁꯦꯟꯅꯔꯕ ꯙꯅꯟꯖꯣꯏꯗ ꯃꯅꯝꯗ ꯅꯝꯍꯜꯂꯗꯤ ꯃꯅꯝꯗꯣ ꯈꯪꯉꯅꯤꯀꯣ꯫ ꯑꯣꯏ, ꯙꯟꯖꯣꯏ ꯍꯨꯜꯂ ꯋꯥ ꯉꯥꯡꯅꯨ, ꯙꯟꯖꯣꯏ ꯑꯩ ꯃꯤꯅꯤ꯫ ꯃꯤ ꯂꯥꯏꯔꯤꯛ ꯂꯥꯏꯁꯨ ꯍꯩꯈ꯭ꯔ ꯃꯤ ꯃꯥ ꯅꯝꯊꯤ ꯀꯥꯏꯅ ꯃꯥ꯫ ꯄꯨꯡꯅ ꯆꯪꯉꯒꯅꯦ, ꯏꯊꯦ ꯑꯝꯇ ꯄꯣꯊꯥ ꯂꯥꯛꯑꯣ꯫ ꯌꯥꯏ, ꯌꯥꯏ, ꯌꯥꯏ꯫ ꯆꯥꯛ ꯏꯁꯤꯡ ꯆꯥꯔꯒꯅꯦ꯫ ꯑꯩ ꯄꯣꯊꯥꯔꯣ, ꯌꯥꯏ, ꯑꯩ ꯄꯣꯊꯥꯔꯣ꯫ ꯑꯩ ꯅꯪꯒ ꯋꯥꯔꯤ ꯁꯥꯗꯧ ꯌꯥꯝ ꯂꯩ꯫ ꯑꯩꯗꯤ ꯀꯃꯥꯏ ꯀꯃꯥꯏꯅ ꯅꯣꯏ ꯅꯕꯨꯡ ꯗꯥꯛꯇꯔ ꯅꯥꯎꯕꯤꯌꯥꯗꯣ, ꯃꯥꯒ ꯑꯩ ꯀꯩꯊꯦꯜꯗ ꯊꯦꯡꯅꯩ꯫ ꯁꯤ ꯃꯥꯅ ꯑꯩꯁꯦ ꯃꯥ ꯃꯁꯦꯟ ꯅꯤꯄꯥ ꯃꯣꯏ ꯅꯨꯡꯁꯤꯔꯖꯥꯠꯅꯦ꯫ ꯌꯥꯝ ꯀꯧꯅꯤꯡꯅ ꯃꯥ ꯑꯩ ꯅꯪ ꯅꯛꯁꯜꯂꯛꯑꯦ꯫ ꯑꯩ ꯁꯛꯇꯥ ꯅꯨꯡꯁꯤꯔ ꯂꯩꯊꯣꯛꯑ ꯂꯥꯛꯑꯣ꯫ ꯃꯆꯟ ꯅꯨꯄꯤꯅꯦꯅ ꯋꯥꯆꯦꯠꯇ ꯃꯤꯍꯨꯟ ꯍꯨꯟꯕꯤ, ꯋꯥꯅꯥ ꯃꯥꯟꯕꯤ, ꯆꯤꯀꯣꯡꯂꯩ ꯃꯅꯝ ꯅꯝꯕꯤ ꯏꯃꯥ, ꯑꯩ ꯂꯧꯕꯤꯕ ꯏꯃꯥ ꯍꯔꯥꯎꯒꯦ ꯍꯥꯏꯗꯅ ꯃꯥ ꯂꯨꯍꯣꯡ ꯆꯪꯉꯣꯏ ꯀꯥꯏ ꯏꯕꯥꯏ ꯊꯤꯌꯣ ꯅꯦꯠꯇ ꯇꯣꯛꯄ ꯏꯃꯥꯔꯦ ꯏꯃꯥ꯫ ꯀꯩꯅꯣ ꯃꯥꯅ ꯉꯥꯡꯉꯤꯁꯤꯕꯨ? ꯀꯩꯗꯧꯔꯦ? ꯂꯥꯛꯑꯣꯕ, ꯏꯃꯨꯡꯗ ꯆꯪꯉꯒ ꯆꯥꯛ ꯈꯤꯇꯪ ꯆꯥꯕ ꯌꯥꯕ ꯌꯦꯡꯉꯨ ꯂꯥꯛꯑꯣ ꯁꯤ꯫ ꯌꯥꯏ, ꯌꯥꯏ, ꯄꯣꯊꯥꯎ꯫ ꯃꯤ ꯃꯃꯥꯡ ꯌꯥꯏ, ꯌꯥꯏ, ꯄꯣꯊꯥꯎ꯫ ꯍꯧꯒꯠꯂꯣ꯫ ꯑꯩ, ꯌꯥꯏ, ꯌꯥꯏ, ꯄꯣꯊꯥꯎ꯫ ꯍꯧꯒꯠꯂꯣ꯫ ꯅꯨꯄꯤꯅ ꯑꯩ ꯌꯥꯝ ꯄꯦꯟꯗꯕ ꯂꯩꯀꯣ꯫ ꯑꯩ ꯌꯥꯝ ꯅꯪ ꯑꯩ ꯅꯪ ꯋꯥꯔꯅꯤꯡ ꯑꯅ ꯍꯥꯏꯒꯦ, ꯅꯪ ꯑꯩꯅ꯫ ꯀꯩꯗꯧꯔꯒꯦ? ꯅꯪ ꯑꯩꯅ ꯋꯥꯔꯅꯤꯡ ꯑꯅ ꯍꯥꯏꯒꯦ, ꯅꯪ ꯑꯩꯅ꯫ ꯅꯠꯇꯦ, ꯀꯩꯗꯧꯔꯒꯦ ꯍꯥꯏꯕꯅꯦꯕ? ꯅꯪ ꯏꯕꯦꯝꯃꯅ ꯂꯩꯁꯥꯔꯤꯉꯩ ꯃꯇꯝꯗꯗꯤ ꯅꯃꯥꯏ ꯅꯃꯤꯠꯇꯨ ꯀꯔꯤ ꯀꯔꯤ ꯇꯩꯕꯅꯣ ꯈꯪꯉꯦ, ꯇꯅꯥꯟ ꯇꯅꯥꯟ ꯐꯖꯔꯝꯃꯤ꯫ ꯑꯩ ꯅꯥꯛꯇ ꯂꯥꯛꯑꯀꯥꯟ ꯅꯃꯥꯏ ꯃꯆꯧ ꯃꯆꯥ ꯀꯨꯗꯨ ꯀꯨꯗꯥ ꯅꯈꯨꯠ ꯅꯁꯥꯒ ꯎꯀꯥꯕꯤ ꯃꯁꯣꯡ ꯅꯥꯏꯅ꯫ ꯄꯥꯏꯌꯣ, ꯄꯥꯏꯕ ꯍꯥꯏꯕ ꯌꯥꯔꯛꯀꯅꯤ꯫ ꯍꯣꯏ, ꯌꯥꯔꯦ, ꯑꯩꯅꯦ, ꯍꯌꯦꯡꯗꯤ ꯑꯩ ꯁꯨꯡꯄꯥꯏ ꯍꯦꯛ ꯄꯥꯏꯁꯤꯜꯂꯣꯏ, ꯂꯥꯛꯑꯣ꯫ ꯏꯃꯨꯡ ꯆꯪꯉꯒꯅꯦ, ꯆꯥꯛ ꯈꯤꯇꯪ ꯆꯥꯕ ꯌꯥꯕ꯭ꯔꯥ ꯌꯦꯡꯉꯨ꯫ ꯑꯗꯨꯒꯅ ꯃꯣꯏ ꯃꯨꯁꯂꯤꯝ ꯅꯨꯄꯤꯒꯤ ꯐꯨꯔꯤꯠ ꯑꯆꯧꯕꯤ ꯑꯃ ꯂꯩꯗꯥꯏ, ꯑꯗꯨ ꯉꯁꯤ ꯃꯆꯥ ꯇꯨꯁꯣ꯫ ꯀꯔꯤꯒꯤꯅꯣ ꯃꯤ ꯐꯨꯔꯤꯠ ꯑꯆꯧꯕꯗ ꯑꯩ ꯇꯨꯔꯨꯗꯣꯏꯁꯤꯕꯣ? ꯅꯃꯥꯏ ꯈꯨꯝꯖꯜꯂꯨꯏ ꯀꯥꯏ꯫ ꯃꯌꯥꯝ ꯏꯃꯥꯟꯅꯕꯁꯤꯡꯅ ꯚꯥꯏ ꯆꯦꯇꯟ ꯅꯪꯅ ꯁꯦꯜ ꯑꯁꯨꯛ ꯌꯥꯝ ꯆꯪꯉ ꯂꯨꯍꯣꯡꯉꯨꯏ ꯅꯨꯄꯤꯗꯣ ꯁꯤꯔ ꯍꯪꯉꯥꯏ ꯈꯨꯝꯐꯝ ꯂꯩꯔꯣꯏ꯫ ꯑꯉꯥꯡꯕ ꯒꯤꯂꯥꯁ ꯇꯔꯦꯠ ꯅꯤꯄꯥꯟ ꯊꯛꯆꯜꯂꯒ ꯎꯏꯔꯨꯝ ꯎꯏꯔꯨꯝ ꯌꯦꯡꯉꯤ ꯀꯥ ꯐꯅ ꯐꯖ ꯎꯅꯦꯃꯤ꯫ ꯀꯩ ꯑꯩ ꯑꯣꯏꯔꯀꯥ ꯃꯨꯟꯅ ꯌꯦꯡꯉꯨ ꯑꯥꯎꯇ ꯆꯣꯡꯒꯥꯡ ꯁꯥꯕ ꯂꯩꯁꯤ ꯉꯥꯏꯔꯦ꯫ ꯍꯣꯏ, ꯉꯁꯥꯏ ꯍꯦꯟꯕꯅꯦꯀꯣ꯫ ꯑꯉꯥꯎꯕꯅ ꯉꯥꯡꯕꯅꯤꯀꯣ ꯍꯥꯏꯅ ꯇꯥꯒꯦ ꯍꯥꯏꯅ ꯇꯥꯕꯅꯤ꯫ ꯋꯥꯔꯤꯗꯣ ꯈꯔꯗꯤ ꯍꯦꯟꯕꯅ ꯍꯥꯏꯔꯤꯕꯁꯤ꯫ ꯑꯉꯥꯎ ꯉꯥꯡ ꯇꯥ ꯇꯥ ꯋꯥꯔꯤ ꯍꯦꯟꯃꯜꯂꯤ꯫ ꯁꯤꯒꯣꯡꯂꯩ! ꯁꯤ, ꯁꯤ꯫ ꯍꯣꯏ, ꯀꯌꯥꯕꯨꯗꯤ ꯃꯊꯣꯡ ꯆꯥꯅꯦꯒꯦ꯫ ꯃꯄꯥꯗꯣ ꯑꯉꯥꯡꯕ ꯒꯤꯂꯥꯁ ꯇꯔꯦꯠ ꯐꯥꯅ ꯁꯨꯝ ꯑꯃ ꯆꯦꯜꯂꯛꯄ ꯅꯨꯄꯤꯅꯦꯕ꯫ ꯃꯊꯣꯡ ꯆꯥꯔꯣꯏꯕ꯫ ꯃꯌꯨꯝꯗ ꯄꯥꯕꯨꯡꯅ ꯃꯥꯅ ꯁꯤꯗ ꯆꯤꯡꯊꯣꯛꯑ ꯉꯥꯡꯕꯤꯔꯤꯁꯦ ꯀꯩꯗꯧꯕꯩꯅꯣ ꯈꯪꯗꯦꯅꯦ꯫ ꯑꯩꯗꯤ ꯁꯨꯝ ꯋꯥ ꯌꯥꯝ ꯉꯥꯡꯅꯤꯡꯉꯛꯀꯗꯧꯔꯤꯀꯣ ꯑꯩ꯫ ꯃꯄꯥ ꯄꯟ ꯁꯥꯎ ꯇꯧ꯫ ꯃꯥꯁꯤ ꯃꯄꯥ ꯄꯟ ꯁꯤꯒꯣꯡꯂꯩ! ꯂꯥꯛꯇꯦꯅꯦ꯫ ꯁꯨꯇꯤ ꯃꯇꯝꯅꯤ ꯉꯁꯥꯏ ꯍꯦꯜꯂꯝꯅꯤ ꯁꯤꯕꯣ꯫ ꯀꯃꯥꯏ ꯇꯧꯅꯤ ꯑꯩ ꯉꯥꯏꯕꯁꯤ ꯀꯥꯏ? ꯀꯣꯏꯒꯦ ꯅꯨꯡꯁꯤꯅꯒꯦ ꯌꯥꯗꯕ ꯅꯨꯄꯤꯁꯨ ꯀꯔꯝꯕ ꯅꯨꯄꯤꯅꯣ ꯚꯥꯞ ꯇꯥꯗ꯭ꯔꯦꯅꯦ꯫ ꯃꯁꯤ ꯅꯨꯄꯤꯁꯤ ꯀꯔꯝꯕ ꯇꯤꯟꯅ ꯁꯥꯕ ꯅꯨꯄꯤꯅꯣ? ꯑꯩ ꯒ꯭ꯌꯥꯟ ꯃꯝꯃꯦꯅꯦ꯫ ꯑꯦꯔꯥ, ꯊꯕꯛ ꯐꯪꯗꯕ MAꯅ ꯀꯩꯗꯧꯗꯣꯏꯅꯣ? ꯃꯥꯒꯤ ꯄ꯭ꯔꯥꯏꯚꯦꯠ ꯁ꯭ꯀꯨꯜꯗꯨꯗ ꯇꯣꯂꯣꯞ ꯐꯪꯕꯣꯏ ꯐꯪꯗꯕꯣꯏ, ꯆꯣꯞ ꯃꯀꯨꯝ ꯃꯔꯛꯇꯨꯗ ꯑꯉꯥꯡ ꯃꯌꯥꯝꯅ ꯈꯅꯥꯎ ꯁꯦꯒꯥꯏꯒꯦ ꯂꯥꯎꯔ ꯁꯔꯨꯛꯄꯨꯗꯤ ꯀꯣꯅꯨꯡꯒꯨꯝꯕ ꯑꯩ ꯌꯨꯝꯗ ꯔꯥꯅꯤꯒꯨꯝ ꯍꯤꯡꯖꯧ ꯂꯥꯎ ꯍꯥꯏꯕꯒꯤ ꯋꯥꯅꯤ꯫ ꯌꯥꯗꯦꯅꯦ ꯃꯁꯦ꯫ ꯀꯩꯅꯣ ꯃꯁꯤ ꯉꯥꯎꯕ꯭ꯔꯥ? ꯃꯥ ꯁꯣꯅꯣ ꯆꯨꯕ꯭ꯔꯥ ꯑꯃ ꯇꯧꯔꯤꯅꯦ ꯃꯥꯁꯦ꯫ ꯚꯥꯞ ꯃꯦꯟ ꯇꯥꯔꯦ, ꯃꯥ ꯇꯥꯈꯠꯆꯔꯤ ꯃꯥꯁꯨ꯫ ꯃꯥ MAꯅꯤ ꯑꯗꯨꯅꯤ ꯀꯥꯏꯅ꯫ ꯃꯁꯤ ꯅꯨꯄꯤꯁꯤ ꯉꯥꯎꯗꯥꯏꯗ ꯃꯁꯤ ꯁꯣꯅꯣ ꯐꯣꯅꯣ ꯑꯃ ꯆꯨꯞꯇꯥꯏꯗ꯫ ꯂꯩꯀꯥꯏ ꯑꯃ ꯁꯦꯡꯉꯁꯤ, ꯅꯨꯡꯁꯤꯅꯁꯦꯕ ꯃꯥꯁꯤ꯫ ꯑꯌꯥ, ꯁꯟꯙ꯭ꯌꯥ꯫ ꯀꯅꯥꯗꯅꯣ ꯌꯥꯝ ꯁꯥꯎꯕꯤꯔꯝꯃꯤꯗꯨꯕꯣ? ꯑꯦꯔꯥ, ꯀꯩꯅꯣꯅꯦ, ꯑꯩꯒꯤ ꯆꯥꯟꯅꯕ ꯐ꯭ꯔꯦꯟ ꯑꯃ ꯑꯩ ꯊꯕꯛ ꯑꯃ ꯆꯠꯃꯤꯟꯅꯁꯦ, ꯑꯩꯒꯤ ꯍꯦꯜꯞ ꯈꯔ ꯇꯧꯕꯤꯌꯣꯅ ꯍꯥꯏꯕ꯫ ꯑꯗ ꯍꯥꯏꯅꯕꯗꯣ ꯌꯥꯗꯦ꯫ ꯁꯣꯔꯤ, ꯌꯥꯗꯦ, ꯌꯥꯗꯦ ꯃꯤꯟꯁ ꯀꯩꯅꯣꯅꯦ꯫ ꯃꯥ ꯍꯥꯏꯅꯈꯤꯕ ꯖꯕꯥꯟ ꯉꯥꯛꯇꯦ꯫ ꯃꯔꯨ ꯑꯣꯏꯕꯒꯤ ꯃꯇꯤꯛ ꯆꯥꯗꯦꯅ ꯑꯩ ꯁꯥꯎꯕꯣꯏ ꯀꯔꯤꯕꯣꯏ ꯁꯣꯅꯣꯔꯣ ꯐꯣꯅꯣꯔꯣ ꯍꯥꯏꯅ ꯉꯥꯡꯉꯝꯃꯤꯅꯤꯅꯦ꯫ ꯑꯩꯗꯤ ꯑꯇꯩ ꯑꯇꯩ ꯑꯣꯏꯔꯕ ꯅꯤꯡꯉꯨꯔꯦ꯫ ꯀꯩꯅꯣ, ꯉꯁꯤꯗꯤ ꯁꯨꯇꯤꯁꯤ ꯊꯦꯡꯕ꯭ꯔꯥ ꯀꯩꯅꯣ ꯁ꯭ꯀꯨꯜ ꯃꯇꯝꯁꯤꯕꯨ? ꯄꯔꯤꯈ꯭ꯌꯥ ꯃꯌꯥ ꯑꯣꯏꯕꯁꯤꯗ꯫ ꯀꯩꯅꯣꯅꯦ, ꯑꯗꯨ ꯁꯟꯙ꯭ꯌꯥ, ꯑꯩꯁꯦ ꯂꯝꯕꯤꯗ ꯍꯦꯛꯇ ꯈꯨꯗꯣꯡꯆꯥꯕ ꯂꯧꯏ ꯀꯥꯏꯗꯤ ꯈꯟꯕꯤꯅꯨꯀꯣ꯫ ꯀꯩꯅꯣ ꯍꯥꯏꯁꯤꯕꯣ? ꯀꯩꯅꯣꯅꯦ, ꯑꯩꯒꯤ ꯋꯥꯐꯝꯗꯨꯕꯨ꯫ ꯀꯔꯝꯕ ꯋꯥꯐꯝꯅꯣ ꯍꯥꯏꯁꯤꯕꯣ? ꯀꯩꯅꯣ ꯍꯥꯏꯁꯦ? ꯑꯩꯈꯣꯏ ꯅꯟꯊꯣꯅꯤꯅ ꯀꯔꯤꯝ ꯍꯥꯏꯗ꯭ꯔꯅꯦ? ꯅꯟꯗꯣꯅꯤ ꯍꯥꯏꯁꯤꯕꯨ? ꯅꯟꯊꯣꯅꯤꯗꯤ ꯑꯩꯈꯣꯏ ꯃꯥꯏꯔꯦꯝꯕꯝꯒꯤꯗꯨꯅꯤꯅꯦ꯫ ꯀꯩꯅꯣꯅꯦ, ꯃꯥꯗꯤ ꯑꯩꯈꯣꯏ ꯏꯅꯦ ꯃꯆꯥꯅꯦ꯫ ꯑꯩꯗꯤ ꯑꯐꯕ ꯈꯨꯗꯤꯡꯃꯛꯁꯦ ꯃꯥ ꯂꯣꯏ ꯈꯪꯕꯅꯦ꯫ ꯑꯣ, ꯈꯪꯉꯦ꯫ ꯃꯥꯏꯔꯦꯝꯕꯝꯒꯤ ꯏꯆꯦ ꯅꯟꯗꯣꯅꯤ ꯀꯂꯥ ꯕꯖꯥꯔ ꯇꯧꯕꯤꯗꯣ? ꯆꯨꯝꯃꯦ, ꯆꯨꯝꯃꯦ, ꯆꯨꯝꯃꯦ꯫ ꯃꯥꯗꯤ ꯑꯩꯉꯣꯟꯗ ꯀꯩꯝꯇ ꯍꯥꯏꯗꯦꯅ꯫ ꯑയ്ꯌꯥ! ꯀꯌꯥ ꯃꯆꯤꯟ ꯊꯤ꯫ ꯀꯩꯅꯣ, ꯃꯥ ꯈꯣꯔꯁꯥ ꯑꯣꯏꯅꯕ ꯂꯨꯄꯥ 500 ꯂꯧꯔ ꯆꯠꯈ꯭ꯔꯤꯃꯤꯅꯦ꯫ ꯅꯠꯇꯤꯌꯦ꯫ ꯍꯟꯗꯛ ꯍꯥꯏꯁꯤ ꯑꯔꯣꯏꯕꯅꯤ, ꯌꯥꯔꯛꯑꯅꯤ ꯀꯀꯥ ꯏꯃꯥ꯫ ꯇꯥ ꯒꯣꯕꯦꯟꯅ ꯄꯩꯁꯥ ꯆꯪꯒꯦ ꯁꯤꯟꯅꯕꯤꯔꯤꯗꯨꯕꯨ ꯀꯌꯥꯃꯨꯛ ꯌꯥꯝ ꯂꯨꯕ ꯋꯥꯐꯝꯅꯣ? ꯀꯩꯅꯣꯅꯤꯗ, ꯑꯩꯁꯦ ꯌꯥꯝ ꯆꯝꯕꯁꯦ ꯀꯩꯅꯣꯅꯦ꯫ ꯍꯦꯛꯇ ꯍꯥꯏꯕꯤꯌꯨ, ꯀꯩꯗꯧꯔꯒꯦ? ꯑꯩꯁꯦ ꯌꯥꯝꯅ ꯍꯥꯏꯉꯝ ꯇꯧꯉꯝꯗꯦ ꯀꯥꯏꯅ ꯍꯥꯏꯕꯤꯅꯨꯀꯣ꯫ ꯑꯩ ꯏꯆꯤꯟꯁꯤꯅ ꯅꯉꯣꯟꯗ ꯐꯣꯡꯗꯣꯛꯄ ꯉꯝꯗꯕꯗꯒꯤ ꯑꯩ ꯂꯟꯗꯣꯅꯤꯒꯤ ꯃꯇꯦꯡ ꯂꯧꯈꯤꯕꯅꯤ꯫ ꯀꯩꯅꯣꯅꯦ, ꯃꯁꯤ ꯋꯥꯐꯝ ꯍꯦꯛꯇ ꯍꯥꯏꯕꯤꯌꯨ, ꯀꯩꯗꯧꯔꯒꯦ? ꯃꯁꯤ, ꯀꯩꯅꯣꯅꯦ, ꯃꯁꯤ ꯑꯩ ꯇꯥ ꯒꯣꯕꯦꯟ꯫ ꯇꯥ ꯒꯣꯕꯦꯟꯅ ꯑꯩꯒꯤ ꯏꯐꯝꯗ ꯍꯥꯏꯅꯤꯡꯕ ꯋꯥꯐꯝꯗꯣ ꯍꯦꯛꯇ ꯍꯪꯒꯣꯏꯕ ꯇꯧꯗꯅ ꯍꯥꯏꯕꯤꯌꯨ꯫ ꯃꯁꯤ ꯑꯩ, ꯀꯩꯅꯣꯅꯦ, ꯁꯟꯙ꯭ꯌꯥ, ꯑꯩꯅ ꯅꯪ ꯅꯨꯡꯁꯤꯕ ꯑꯗꯣ ꯑꯩꯃ ꯇꯥ ꯒꯣꯕꯦꯟ, ꯑꯩꯗꯤ ꯇꯥ ꯒꯣꯕꯦꯟꯕꯨ ꯂꯩꯀꯥꯏ ꯑꯃꯒꯤ ꯏꯕꯨꯡ ꯑꯃꯒꯨꯝ ꯈꯟꯖꯩ꯫ ꯆꯨꯝꯃꯦ, ꯆꯨꯝꯃꯦ꯫ ꯑꯩꯕꯨꯁꯨ ꯅꯆꯟ ꯑꯃꯒꯨꯝ ꯈꯟꯕꯤꯌꯣ꯫ ꯆꯨꯝꯃꯦ, ꯁꯟꯙ꯭ꯌꯥ, ꯆꯨꯝꯃꯦ꯫ ꯑꯩꯗꯤ ꯂꯩꯀꯥꯏ ꯃꯁꯦꯟ ꯑꯁꯨꯝ ꯇꯧꯕꯁꯦ ꯌꯥꯝ ꯍꯩꯅꯖꯗꯦ꯫ ꯆꯨꯝꯃꯦ, ꯁꯟꯙ꯭ꯌꯥ, ꯌꯥꯝ ꯆꯨꯝꯃꯦ꯫ ꯅꯪ ꯋꯥꯐꯝꯁꯤ ꯌꯥꯝ ꯆꯨꯝꯕ, ꯌꯥꯝ ꯈꯟꯅꯕ ꯌꯥꯕ ꯋꯥꯐꯝꯅꯤ꯫ ꯑꯗꯣ ꯁꯟꯙ꯭ꯌꯥ, ꯈ꯭ꯋꯥꯏ ꯂꯨꯔꯤꯁꯤ ꯑꯩꯅ ꯅꯪ ꯅꯨꯡꯁꯤꯒꯅꯨ ꯍꯥꯏꯁꯤꯗ ꯑꯩ ꯁꯨꯡꯉꯝ ꯉꯝꯗ꯭ꯔꯕ ꯑꯗꯣ꯫ ꯇꯥ ꯀꯨꯕꯦꯔ, ꯅꯨꯡꯁꯤꯕ ꯍꯥꯏꯕꯁꯦ ꯌꯥꯝꯅ ꯂꯥꯏꯕ ꯄꯣꯠꯁꯛ ꯑꯃꯒꯨꯝ ꯎꯕꯤꯕꯗꯤ ꯂꯥꯟꯒꯅꯤꯌꯦ꯫ ꯁꯟꯙ꯭ꯌꯥ꯫ ꯅꯨꯡꯁꯤꯅꯔꯤꯕ ꯃꯔꯤ ꯑꯗꯨꯒꯤ ꯃꯅꯨꯡꯗ ꯀꯔꯝꯅ ꯅꯨꯡꯁꯤꯕ ꯍꯧꯔꯛꯄꯅꯣ ꯍꯥꯏꯕꯒꯤ ꯇꯉꯥꯏ ꯐꯗ꯭ꯔꯕ ꯄꯣꯠꯁꯛ ꯈꯔ ꯌꯥꯎꯐꯝ ꯊꯣꯛꯏ꯫ ꯑꯁ, ꯅꯪꯁꯦ ꯀꯩꯅꯣꯝ ꯇꯧꯔꯦ꯫ ꯃꯆꯥꯛꯁꯤꯅꯕꯨ ꯂꯩꯇ꯭ꯔꯕꯗꯤ ꯑꯗꯨꯝ ꯍꯧꯅꯕꯨ ꯂꯩꯇ꯭ꯔꯕꯁꯨ ꯑꯗꯨꯝ ꯅꯨꯡꯁꯤꯅꯔꯛꯄ ꯑꯗꯨꯝ ꯑꯣꯏꯕ ꯌꯥꯏ꯫ ꯑꯗꯨꯕꯨ ꯇꯥ ꯀꯨꯕꯦꯔ ꯑꯃꯗꯤ ꯑꯩꯒꯤ ꯏꯔꯛꯇꯗꯤ ꯃꯆꯤꯜ ꯃꯧꯄ꯭ꯋꯥ ꯑꯃ ꯑꯣꯏꯕꯒꯤ ꯁꯦꯡꯂꯕ ꯃꯔꯤꯗꯒꯤ ꯍꯦꯟꯅ ꯑꯩ ꯑꯇꯣꯞꯄ ꯀꯔꯤꯁꯨ ꯈꯟꯕ ꯉꯝꯖꯗꯦ꯫ ꯃꯁꯤꯅ ꯑꯩꯒꯤ ꯑꯔꯣꯏꯕ ꯄꯥꯎꯈꯨꯝꯅꯤ꯫ ꯑꯦ, ꯁꯟꯙ꯭ꯌꯥ, ꯅꯪꯁꯦ ꯚꯥꯕ ꯑꯃ ꯇꯧꯔꯦꯗ꯫ ꯅꯪꯒꯤ ꯋꯥꯈꯜꯂꯣꯟꯗ ꯅꯪꯁꯦ, ꯅꯪ ꯁ꯭ꯀꯨꯜꯗ ꯅꯪ ꯑꯉꯥꯡ ꯃꯆꯥ ꯃꯌꯥꯝꯗ ꯄꯔꯥ ꯇꯥꯛꯄꯗꯧꯅ ꯑꯩꯁꯦ ꯅꯨꯡꯁꯤꯕꯩ ꯄꯔꯥ ꯐꯥꯗꯦ ꯀꯥꯏꯅ ꯂꯝꯕꯤꯁꯤꯗ ꯅꯪꯉꯣꯟꯗ ꯄ꯭ꯔꯥꯏꯚꯦꯠ ꯇꯝꯕꯤꯔꯣ ꯉꯥꯏꯔꯝꯕ ꯅꯠꯇꯦꯅꯦ꯫ ꯍꯦꯔꯥ, ꯀꯣꯅꯨꯡꯒꯨꯝꯕ ꯌꯨꯝꯗ ꯔꯥꯅꯤꯒꯨꯝ ꯂꯩꯖꯩ ꯍꯥꯏꯕꯩ ꯋꯥꯅꯤ꯫ ꯅꯪ ꯅꯃꯤꯠꯇꯣ ꯑꯩꯁꯦ ꯅꯪ ꯁꯥꯇ꯭ꯔ ꯑꯣꯏꯅ ꯎꯔꯨꯔꯕ꯭ꯔꯣ? ꯇꯥ ꯀꯨꯕꯦꯔ, ꯃꯤ ꯑꯃ ꯑꯣꯏꯅ ꯄꯣꯛꯂꯒ ꯁꯥ ꯉꯥꯒꯤ ꯃꯇꯧ ꯎꯠꯄꯁꯦ ꯏꯀꯥꯏ ꯈꯪꯗꯕꯤ ꯃꯇꯧꯅꯤ꯫ ꯏꯃꯥ ꯏꯕꯦꯝꯃ꯫ ꯍꯥꯏ, ꯍꯥꯏ, ꯁꯟꯙ꯭ꯌꯥ꯫ ꯄꯥꯈꯪꯅ ꯂꯩꯁꯥꯕꯤ ꯅꯨꯡꯁꯤꯅ ꯐꯣꯡꯗꯣꯛꯄꯁꯤꯕꯨ ꯁꯥ ꯑꯣꯏꯅ ꯎꯅꯔꯕꯗꯤ ꯅꯨꯡꯁꯤꯕ ꯈꯪꯗꯕꯤ ꯅꯪꯕꯨꯗꯤ ꯀꯅꯥꯅ ꯃꯤꯅꯤ ꯍꯥꯏꯕꯤꯗꯧꯔꯤꯕ? ꯇꯥ ꯀꯨꯕꯦꯔ, ꯀꯥꯟꯅꯗ꯭ꯔꯕ ꯃꯊꯣꯡ ꯃꯊꯣꯡ ꯋꯥꯐꯝꯁꯤꯗ ꯑꯩꯕꯨ ꯃꯇꯝ ꯃꯥꯡꯍꯟꯒꯅꯨ꯫ ꯁꯟꯙ꯭ꯌꯥ꯫ ꯑꯩꯒꯤ ꯂꯝꯕꯤ ꯊꯥꯗꯣꯛꯑꯣ꯫ ꯑꯦ, ꯉꯥꯏꯈꯣ, ꯁꯟꯙ꯭ꯌꯥ꯫ ꯅꯪꯒꯤꯁꯤ, ꯅꯪ ꯑꯩꯅ ꯍꯥꯏꯕꯁꯤ ꯁꯨꯡꯌꯥ ꯌꯥꯕ ꯉꯝꯃꯔꯣꯏ ꯁꯤꯔꯥ? ꯑꯗꯨꯒ ꯅꯪ ꯈꯨꯗꯛꯁꯤꯗ ꯑꯩꯅ ꯐꯥꯔ ꯄꯨꯔꯗꯤ ꯀꯝꯗꯧꯕ? ꯃꯗꯣ ꯊꯧꯅꯥ ꯐꯕꯒꯤ ꯂꯤꯆꯠ ꯅꯠꯇꯦ꯫ ꯅꯨꯡꯁꯤꯕꯤꯌꯨ ꯌꯥꯗ꯭ꯔꯒ ꯅꯝꯗꯨꯅ ꯐꯥꯔ ꯂꯧꯒꯅꯤ ꯈꯜꯂꯤꯕ ꯋꯥꯈꯜꯗꯨꯃ ꯃꯇꯝ ꯑꯁꯤ ꯀꯌꯥ ꯆꯥꯟꯅꯗ꯭ꯔꯕꯅꯣ? ꯌꯥꯏ, ꯑꯗꯨꯁꯨ ꯍꯥꯏꯖꯧ꯫ ꯑꯗꯨꯕꯨ ꯅꯨꯡꯁꯤꯕꯒꯤꯗꯃꯛ ꯏꯀꯥꯏ ꯏꯀꯤ ꯋꯥꯡ ꯂꯥꯜꯂꯕ ꯑꯩꯒꯤ ꯏꯐꯝꯗꯒꯤ ꯅꯪꯅ ꯅꯥꯟꯊꯣꯛꯄ ꯆꯠꯈꯤꯕ ꯍꯥꯏꯕꯁꯤ ꯀꯩꯗꯧꯅꯨꯡꯗ ꯑꯣꯏꯊꯣꯛꯇ꯭ꯔꯕꯅꯤ, ꯁꯟꯙ꯭ꯌꯥ꯫ ꯃꯗꯨ ꯑꯣꯏꯈꯤꯕꯁꯨ ꯌꯥꯏ꯫ ꯁꯟꯙ꯭ꯌꯥ꯫ ꯑꯗꯨꯕꯨ ꯑꯩ ꯀꯤꯗꯦ꯫ ꯑꯩꯒꯤ ꯊꯋꯥꯏ ꯌꯥꯎꯗ꯭ꯔꯕ ꯍꯛꯆꯥꯡꯁꯤ ꯅꯠꯇꯅ ꯇꯥ ꯀꯨꯕꯦꯔꯅ ꯑꯩꯒꯤ ꯏꯐꯝꯗ ꯀꯔꯤꯁꯨ ꯐꯪꯕ ꯉꯝꯂꯣꯏ꯫ ꯁꯟꯙ꯭ꯌꯥ, ꯅꯪꯒꯤ ꯐꯤꯔꯦꯞꯅ ꯑꯗꯨ ꯌꯧꯈ꯭ꯔꯕꯁꯨ, ꯅꯣꯡꯃ ꯇꯣꯛꯂꯕꯁꯨ ꯅꯪꯕꯨ ꯑꯩꯒꯤ ꯑꯣꯏꯕ ꯍꯥꯏꯕꯁꯦ ꯈꯣꯡꯐꯝ ꯑꯁꯤꯗꯒꯤꯗꯤ ꯑꯩ ꯀꯩꯗꯧꯅꯨꯡꯗ ꯍꯟꯗꯣꯛꯑꯔꯣꯏ, ꯁꯟꯙ꯭ꯌꯥ꯫ ꯃꯨꯟꯅ ꯈꯜꯂꯨ, ꯁꯟꯙ꯭ꯌꯥ꯫ ꯃꯇꯝ ꯀꯨꯏꯅ ꯃꯃꯥꯡꯗ ꯅꯐꯝꯗ ꯑꯩꯅ ꯐꯣꯡꯗꯣꯛꯈꯤꯕ ꯋꯥꯐꯝꯁꯤꯡ ꯑꯗꯨꯅꯤ꯫ ꯏꯆꯤꯜ ꯑꯁꯤꯅ ꯗꯥꯏꯔꯦꯛꯂꯤ ꯅꯉꯣꯟꯗ ꯍꯥꯏꯕ ꯉꯝꯗꯕꯗꯒꯤ ꯑꯩ ꯂꯟꯊꯣꯅꯤ ꯑꯃꯗꯤ ꯃꯤꯒꯤ ꯃꯇꯦꯡ ꯀꯌꯥ ꯂꯧꯈꯤꯕꯅꯤ꯫ ꯉꯁꯤ ꯃꯤꯀꯨꯞ ꯑꯁꯤ ꯅꯉꯣꯟꯗ ꯑꯔꯣꯏꯕ ꯑꯣꯏꯅ ꯍꯥꯏꯔꯤ꯫ ꯇꯥ ꯀꯨꯕꯦꯔ ꯈꯜꯂꯤꯕ ꯋꯥꯈꯜꯗꯨꯕꯨ ꯊꯥꯗꯣꯛꯄꯤꯌꯣ꯫ ꯁꯟꯙ꯭ꯌꯥ꯫ ꯑꯩꯗꯤ ꯇꯥ ꯀꯨꯕꯦꯔꯕꯨ ꯂꯩꯀꯥꯏ ꯑꯃꯒꯤ ꯏꯕꯨꯡ ꯑꯃꯕꯨ ꯈꯟꯖꯩ꯫ ꯑꯩꯗꯤ ꯁꯪꯁꯥꯔꯁꯤꯗ ꯑꯩꯒꯤꯗꯤ ꯏꯕꯨꯡ ꯅꯠꯇꯅ ꯀꯅꯥꯁꯨ ꯂꯩꯇꯦ꯫ ꯄꯨꯝꯅꯃꯛꯇꯣ ꯈꯟꯗꯕ ꯇꯣ, ꯅꯪ ꯐꯥꯔꯒ꯫ ꯀꯩꯗꯧꯔꯦ ꯁꯟꯙ꯭ꯌꯥ? ꯀꯩꯅꯣ ꯁꯣꯔꯣꯛ ꯃꯌꯥꯏꯗ ꯇꯧꯔꯝꯃꯤꯁꯦ? ꯀꯩꯅꯣ ꯅꯪꯕꯨ ꯏꯀꯥꯏꯕ ꯍꯥꯏꯕꯗꯨ ꯀꯩꯝꯇ ꯈꯪꯗꯕ꯭ꯔꯣ? ꯃꯤ ꯃꯌꯥꯝ ꯄꯨꯝꯅꯃꯛꯁꯤꯅ ꯀꯣꯏꯅ ꯌꯦꯡꯂꯤꯕꯁꯤ ꯅꯪ ꯀꯩꯝꯇ ꯎꯗꯕ꯭ꯔꯣ? ꯅꯪ ꯀꯅꯥ? ꯑꯣ, ꯑꯩ ꯁꯟꯙ꯭ꯌꯥꯒꯤ ꯃꯕꯨꯡꯅꯦ꯫ ꯑꯣ, ꯅꯪꯂꯥ? ꯇ꯭ꯔꯤꯄꯨꯔꯥꯗꯒꯤ ꯂꯥꯛꯑꯒ ꯁꯟꯙ꯭ꯌꯥꯒꯤ ꯏꯃꯨꯡꯗ ꯁꯩꯗꯥꯡꯕ ꯁꯥꯔ ꯂꯩꯔꯒ ꯁꯟꯙ꯭ꯌꯥ ꯁꯪꯉꯤꯕꯗꯣ? ꯀꯨꯕꯦꯔ! ꯅꯇꯤꯛ ꯅꯄꯥ ꯏꯆꯥ ꯏꯆꯥꯅꯤ ꯈꯪꯗꯅ ꯅꯁꯥꯒꯤ ꯅꯁꯛ ꯐꯥꯎꯕ ꯅꯆꯨ ꯆꯨꯝꯅ ꯂꯦꯞꯄ ꯉꯝꯖꯗ꯭ꯔꯤꯕ ꯅꯪꯅ ꯁꯟꯙ꯭ꯌꯥ ꯁꯪꯉꯤ ꯀꯥꯏꯅ ꯅꯪ ꯂꯩꯀꯥꯏꯁꯤꯗ ꯑꯩ ꯑꯃ ꯍꯤꯡꯉꯤꯕꯁꯤ ꯅꯪ ꯅꯤꯡꯁꯤꯡꯗ꯭ꯔꯦꯅꯦ ꯅꯪ꯫ ꯀꯨꯕꯦꯔ! ꯋꯥꯐꯝ ꯑꯗꯨ ꯉꯁꯤꯗꯤ ꯉꯁꯤ ꯑꯣꯏꯔꯦ꯫ ꯃꯇꯨꯡꯗꯗꯤ ꯑꯩꯒꯤ ꯅꯥꯀꯣꯡꯁꯤꯗ ꯑꯅꯤꯔꯛ ꯁꯨꯅ ꯇꯥꯍꯟꯕꯤꯒꯅꯨ꯫ ꯀꯔꯤꯕ? ꯑꯩ ꯑꯗꯣꯝꯒꯤ ꯃꯐꯝꯗ ꯊꯃꯣꯏ ꯁꯦꯡꯅ ꯍꯥꯏꯖꯔꯤꯕꯁꯤꯅꯤ꯫ ꯑꯩ ꯋꯥ ꯃꯈꯥ ꯇꯥꯅꯨ꯫ ꯅꯪꯅ ꯑꯩ ꯃꯁꯛ ꯈꯪꯗ꯭ꯔ ꯃꯥꯜꯂꯦꯅꯦ꯫ ꯅꯪ ꯑꯩ ꯀꯅꯥ ꯃꯁꯛ ꯈꯪꯕ꯭ꯔꯣ? ꯑꯩꯁꯦ ꯂꯩꯕꯥꯛ ꯑꯁꯤꯒꯤ ꯆꯤꯐ ꯃꯤꯅꯤꯁꯇꯔ ꯐꯥꯎꯕ ꯁꯦꯟ ꯄꯨꯐꯝ ꯑꯣꯏꯔꯤꯕ ꯑꯒꯣꯔ ꯃꯅꯤꯒꯤ ꯃꯆꯥꯅꯤꯄꯥ ꯀꯨꯕꯦꯔ, ꯚꯥꯞ ꯇꯥꯕ꯭ꯔꯥ? ꯑꯩꯅ ꯋꯥꯔꯗꯤ ꯃꯥ ꯃꯊꯣꯡ ꯆꯥꯔꯣꯏꯀꯣ, ꯃꯥ ꯃꯈꯣꯡ ꯅꯥꯝ ꯌꯥꯎꯔꯣꯏꯀꯣ ꯃꯥ꯫ ꯅꯆꯥ ꯋꯥꯔꯛꯀꯦꯕ, ꯑꯩ ꯋꯥꯔꯣꯏꯕ, ꯅꯪ ꯁꯦꯡꯉꯣ꯫ ꯅꯅꯥꯕꯨ ꯑꯉꯥꯎꯕꯗꯨꯅ ꯀꯔꯤ ꯑꯀꯥꯏꯕ ꯆꯠꯂꯝꯃꯒꯦꯅꯦ ꯏꯕꯨꯡꯉꯣ? ꯁꯟꯙ꯭ꯌꯥꯅ ꯄꯨꯈ꯭ꯔꯤꯄꯥꯟꯗ ꯍꯧꯕ ꯂꯩꯍꯥꯎ ꯃꯈꯣꯡꯗ ꯚꯨꯠ ꯍꯦꯛ ꯊꯣꯛꯏꯕ, ꯅꯨꯃꯤꯗꯥꯡ ꯑꯊꯦꯡꯕꯗ ꯑꯩꯈꯣꯏ ꯀꯣꯈꯥ ꯀꯨꯟꯕ ꯍꯨꯏꯖꯥꯎꯗꯣ ꯅꯆꯥꯅꯤꯄꯥꯅꯗꯤ ꯈꯪꯉꯦ꯫ ꯅꯪ ꯋꯥꯔꯛꯀꯦꯕ, ꯑꯩ ꯋꯥꯔꯣꯏꯕ꯫ ꯏꯕꯨꯡꯉꯣ ꯅꯤꯡꯊꯧꯔꯦ, ꯅꯣꯏꯁꯦ ꯑꯩꯈꯣꯏ ꯈꯨꯡꯒꯪꯁꯤꯗꯅꯦ ꯈꯨꯀꯟ ꯄꯥꯡꯒꯟꯗ ꯁꯦꯟ ꯄꯥꯏꯕꯗ ꯅꯃꯤꯡ ꯆꯠꯂꯤꯗꯣ꯫ ꯑꯗꯨ ꯀꯩꯗꯧꯔꯕ? ꯑꯗꯨ ꯂꯥꯛꯀꯗꯕꯗꯤ ꯏꯄꯪ ꯄꯪꯕꯅ ꯉꯝꯗꯧꯔꯤ꯫ ꯑꯣꯏ꯫ ꯀꯩꯅꯣ ꯑꯄꯪꯕ ꯀꯥꯏꯗꯤ? ꯅꯆꯥꯅꯤꯄꯥꯅ ꯁꯣꯔꯣ ꯐꯣꯔꯣꯁꯤꯅ ꯏꯆꯟ ꯅꯨꯄꯤ ꯑꯃꯈꯛ ꯇꯔꯛ ꯇꯔꯛ ꯌꯥꯎꯗꯧꯁꯦ ꯄꯥꯎꯊꯣꯛꯄꯤꯗꯧꯔꯤꯅꯦ꯫ ꯑꯗꯨꯒꯤꯔꯣ? ꯅꯠꯇ꯭ꯔꯗꯤ ꯀꯩ ꯑꯣꯏꯅꯤ? ꯂꯥꯏꯔꯁꯨꯗꯅ ꯃꯥꯅ ꯃꯇꯤꯛ ꯃꯄꯥ ꯆꯥꯅ ꯊꯥ ꯂꯥꯝ ꯁꯥꯗꯅ ꯅꯨꯄꯤ ꯐꯪꯂꯥ ꯃꯥ ꯃꯊ꯭ꯋꯥꯏ ꯃꯥꯡꯂꯤꯕ ꯈꯪꯗ꯭ꯔꯤꯌꯦ꯫ ꯏꯕꯨꯡꯉꯣ ꯅꯤꯡꯊꯧꯔꯦꯟ, ꯄꯥꯈꯪ ꯂꯩꯁꯥꯕꯤꯁꯤꯡꯒꯤ ꯃꯐꯝꯗꯗꯤ ꯂꯥꯏꯔ ꯏꯅꯥꯛ ꯈꯨꯟꯕꯒꯤ ꯈꯦꯠꯅꯕꯁꯤ ꯂꯩꯔꯝꯃꯣꯏꯗ ꯍꯩꯀꯣ꯫ ꯀꯔꯤꯕ? ꯅꯁꯨꯃꯥꯡ ꯁꯤꯠꯇꯅ ꯃꯤꯒꯤ ꯁꯨꯃꯥꯡ ꯁꯤꯠꯂꯨꯅꯨ, ꯆꯣꯞꯄꯅꯤ ꯂꯦꯝꯗꯕꯅꯤ ꯀꯣꯏꯕ꯫ ꯑꯦ, ꯇꯥꯈꯠꯂꯛꯀꯅꯨ ꯋꯥ ꯉꯥꯡꯕ꯫ ꯃꯥꯏ ꯃꯥꯏ ꯂꯝꯕꯥ ꯆꯥꯕ ꯍꯥꯏꯕ ꯂꯩ꯫ ꯂꯝꯕꯥ ꯆꯥꯗ꯭ꯔꯗꯤ ꯃꯥ ꯆꯩ ꯂꯣꯏ ꯆꯥꯕ ꯇꯥꯕ꯫ ꯍꯥꯏꯔꯤꯁꯤ ꯄꯥꯈꯪ ꯂꯩꯁꯥꯕꯤꯒꯤꯁꯦ ꯂꯝꯕꯥ ꯆꯥꯗꯦ ꯁꯤꯅꯤ꯫ ꯁꯤꯌꯥ! ꯅꯆꯥꯅꯤꯄꯥꯅ ꯂꯥꯏꯔ ꯆꯨꯗꯔꯕ ꯌꯨꯝ ꯉꯥꯎꯕ ꯏꯆꯟ ꯅꯨꯄꯤꯗ ꯔꯥꯖꯀꯨꯃꯥꯔꯤ ꯈꯪꯕ? ꯏꯕꯣ, ꯈꯨꯔꯥꯅ ꯄꯥꯝꯕ ꯏꯃꯧꯁꯨ ꯔꯥꯖꯀꯨꯃꯥꯔꯤꯗꯨꯅꯦ꯫ ꯑꯩꯒꯤ ꯏꯆꯥꯅꯨꯄꯥꯅ ꯍꯥꯏ, ꯅꯨꯡꯕꯨ ꯅꯨꯡꯁꯤꯔꯕꯗꯤ ꯏꯕꯨꯡꯉꯣ ꯍꯦꯛꯇ ꯆꯦꯜꯂꯧ꯫ ꯖꯦꯟ ꯇꯪꯕ ꯇꯥꯔꯦ ꯏꯄꯥ, ꯏꯄꯥ ꯆꯪꯕꯤꯅꯤ꯫ ꯅꯨꯡꯁꯤꯔꯕꯤ ꯅꯨꯄꯤꯕꯨ ꯍꯨꯟꯗꯣꯛꯄ ꯍꯥꯏꯕꯁꯤ ꯄꯥꯈꯪ ꯑꯃꯒꯤ ꯙꯔꯃ ꯅꯠꯇꯦ꯫ ꯄꯥꯡꯗꯕ ꯂꯩꯇꯕ ꯑꯣꯏꯗꯧ ꯁꯔꯨꯛꯄꯨꯗꯤ ꯁꯤꯗꯣꯛꯑꯝꯃꯣ ꯏꯄꯥ, ꯀꯞꯄꯤꯔꯣꯏ ꯁꯤꯅꯤ꯫ ꯍꯥꯏ, ꯍꯥꯏ꯫ ꯎꯔꯥꯅ ꯃꯇꯝ ꯑꯃꯗ ꯆꯦꯡ ꯆꯔꯥ ꯑꯃꯒꯤꯗꯃꯛ ꯃꯤ ꯃꯈꯣꯡ ꯄꯥꯏꯅ ꯈꯣꯏꯔꯝꯕꯗ ꯍꯥꯏꯖꯕ ꯏꯀꯥꯏ ꯈꯪꯗꯕꯗꯣ ꯅꯪ ꯀꯥꯎꯔꯦꯅꯦ꯫ ꯅꯪ ꯇꯥꯈꯠꯂꯦꯅꯦ ꯍꯟꯗꯛꯇꯤ꯫ ꯅꯨꯡꯁꯤ ꯍꯥꯏꯕꯁꯤꯗꯤ ꯏꯕꯨꯡꯉꯣ ꯅꯤꯡꯊꯧꯔꯦꯜ, ꯑꯍꯣꯡꯕ ꯑꯑꯣꯟꯕ ꯍꯦꯛ ꯃꯔꯥꯏꯗ ꯏꯕꯣ꯫ ꯑꯍꯣꯡꯕ ꯑꯑꯣꯟꯕ ꯆꯩꯅꯥ ꯐꯪ ꯇꯥꯔꯦꯗꯅ꯫ ꯂꯩꯀꯥꯏ ꯃꯆꯥꯅꯤ, ꯂꯥꯏꯔꯕꯅꯤꯅ ꯃꯇꯝꯁꯨ ꯆꯥꯡ ꯌꯦꯡꯕꯤꯔꯛꯄꯅꯤ꯫ ꯀꯗꯥꯏꯗꯩꯅꯣ ꯍꯥ? ꯅꯣꯏꯅꯁꯨ ꯂꯨꯄꯥ 50,000 ꯂꯧꯔꯒ ꯏꯪꯈꯣꯜ ꯍꯟꯗꯧꯔꯤꯕ? ꯅꯣꯏ ꯏꯪꯈꯣꯜꯁꯤꯡ ꯑꯁꯤ ꯃꯠꯀꯦ, ꯁꯥ ꯉꯥ ꯎꯆꯦꯛꯀꯨꯝꯅ ꯆꯤꯡꯗ ꯂꯃꯥꯡꯗ ꯌꯥꯔꯤꯍꯟꯒꯦ꯫ ꯃꯗꯨ ꯉꯝꯗꯕ ꯅꯤꯡꯊꯧꯔꯦꯜ ꯑꯩꯁꯦ꯫ ꯁꯦ, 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 ꯁꯦ꯫ ꯔꯥꯖꯀꯨꯃꯥꯔꯤ ꯄꯥꯝꯃꯤ ꯀꯥꯏ ꯇꯥꯈꯠꯂꯛꯏꯅꯦ ꯃꯥꯅ꯫ ꯏꯕꯨꯡꯉꯣ ꯅꯤꯡꯊꯧꯔꯦꯜ, ꯀꯩꯅꯣ ꯏꯆꯥꯅꯁꯨ ꯌꯥꯝ ꯁꯥꯎꯔꯝꯃꯤꯁꯦ ꯏꯕꯨꯡꯉꯣ? ꯅꯪ ꯈꯨꯔꯥꯅ ꯀꯔꯤ ꯍꯥꯏꯔꯤꯅꯣꯅꯦ ꯏꯕꯨꯡꯉꯣ? ꯅꯪ ꯈꯨꯔꯥꯁꯦ ꯏꯕꯨꯡꯉꯣ ꯋꯥ ꯉꯥꯡꯕ ꯍꯩꯇꯕꯅꯤ, ꯄꯉꯥꯡꯗ ꯉꯥꯡꯕꯅꯤ꯫ ꯌꯥꯝ ꯉꯥꯡꯕ ꯍꯩꯇꯕꯅꯦ꯫ ꯃꯤ ꯊꯃꯣꯏꯗ ꯀꯛ ꯀꯛ ꯊꯤꯟꯕꯅꯤꯅꯦ꯫ ꯈꯣꯏ ꯃꯍꯨꯝ ꯆꯍꯤ ꯊꯤꯟꯕꯅꯤ ꯃꯥ ꯇꯧꯔꯤꯁꯦ꯫ ꯔꯥꯖꯀꯨꯃꯥꯔ꯫ ꯉꯥꯏꯈꯣ ꯏꯕꯨꯡꯉꯣ, ꯅꯪ ꯁꯥꯎꯔꯤꯅꯨ꯫ ꯅꯪ ꯑꯝꯇ ꯇꯞꯊꯧ ꯏꯕꯨꯡꯉꯣ, ꯏꯟꯗꯣꯟ ꯏꯕꯨꯡ ꯇꯞꯅ ꯑꯝꯇ ꯁꯥꯟꯅꯁꯤ ꯋꯥꯔꯤꯁꯦ꯫ ꯅꯪ ꯑꯝꯇ ꯇꯞꯊꯧ꯫ ꯌꯥꯔꯦ, ꯑꯝꯇ ꯊꯝꯃꯨꯔꯣꯏ꯫ ꯃꯆꯥꯅꯤꯄꯥ ꯋꯥꯔꯣꯜꯒ ꯃꯥ ꯀꯔꯦꯝ ꯀꯊꯥꯅ ꯃꯥ ꯑꯩꯉꯣꯟꯗ ꯁꯥꯎꯍꯜꯂꯤꯃꯤꯅꯦ꯫ ꯀꯗꯥꯏ ꯄꯤꯔꯨꯁꯤ ꯂꯨꯄꯥ 50,000 ꯂꯧꯔ ꯏꯪꯈꯣꯜ ꯍꯟꯗꯧꯔꯤꯕꯣ? ꯂꯨꯊꯣꯛ ꯀꯔꯣꯏ꯫ ꯅꯪ ꯉꯁꯤ ꯌꯨꯝ ꯊꯣꯛꯑ ꯆꯠꯈ꯭ꯔꯣ꯫ ꯏꯕꯨꯡꯉꯣ, ꯅꯪꯕꯨ ꯊꯥ ꯑꯃꯗꯤ ꯉꯥꯏꯕꯤꯅꯤ ꯍꯥꯏꯕ꯫ ꯀꯩ ꯊꯥ ꯑꯃ? ꯑꯦ, ꯅꯤꯄꯥꯅꯕꯨ ꯍꯥꯏꯗꯣꯛꯈ꯭ꯔꯕ ꯑꯃꯨꯛ ꯍꯣꯡꯗꯣꯛ ꯍꯣꯡꯖꯤꯟ ꯇꯧꯕ꯫ ꯀꯩ ꯇꯧꯅꯤꯀꯣ? ꯅꯤꯄꯥꯅꯕꯨ ꯀꯥꯏ ꯍꯥꯏ? ꯁꯦ, ꯊꯥꯁꯤ ꯃꯅꯨꯡꯗ ꯏꯕꯨꯡꯉꯣ ꯇꯧꯗꯧ ꯊꯕꯛꯇꯣ ꯇꯧꯕꯤꯔꯣ ꯑꯗꯨꯗꯤ꯫ ꯑꯩ ꯈꯨꯔꯥ, ꯌꯥꯎ ꯌꯥꯝꯗ꯭ꯔꯕ, ꯅꯨꯡꯕꯨ ꯅꯨꯡꯁꯤꯗ꯭ꯔꯕ, ꯊꯥ ꯑꯃ ꯅꯠꯇꯦꯅꯦ꯫ ꯁꯨꯞꯅꯒꯤ ꯃꯤꯀꯨꯞ ꯑꯃ ꯌꯦꯡ ꯉꯝꯃꯣꯏ꯫ ꯅꯣꯏ ꯉꯁꯤ ꯌꯨꯝ ꯊꯥ ꯆꯠꯂꯨ, ꯅꯣꯏ ꯌꯨꯝꯁꯦ ꯍꯌꯦꯡ ꯅꯣꯏ ꯁꯪꯒꯣꯝ ꯂꯧꯊꯣꯛꯀꯦ꯫ ꯅꯪ ꯀꯩꯗꯧꯋꯦꯒꯦ? ꯀꯔꯤ ꯋꯥꯅꯣꯗ ꯏꯕꯨꯡꯉꯣ? ꯏꯆꯥ ꯄꯥꯈꯪ ꯂꯩꯁꯥꯕꯤ ꯃꯌꯥꯝ ꯑꯃ ꯂꯩꯔꯤꯁꯤꯒ ꯀꯗꯥꯏꯗꯅꯣ ꯑꯩꯈꯣꯏꯅ ꯌꯨꯝ ꯊꯥꯗꯣꯛꯑꯒ ꯎꯆꯦꯛ ꯋꯥꯌꯥꯒꯨꯝꯅ ꯄꯥꯏꯗꯨꯅ ꯂꯩꯕ ꯌꯥꯕꯁꯨ ꯅꯠꯇꯅ, ꯃꯤꯑꯣꯏ ꯙꯔꯃ ꯈꯔ ꯈꯔ ꯁꯨꯝ ꯌꯦꯡꯉꯁꯤ꯫ ꯃꯇꯝ ꯑꯃꯗ ꯏꯕꯨꯡꯉꯣ, ꯂꯥꯏꯔꯕ ꯑꯩꯈꯣꯏꯒꯤ ꯏꯇꯦꯡꯁꯤꯁꯨ ꯀꯥꯟꯅꯔꯛꯄ꯫ ꯌꯥꯔꯦꯀꯣ! ꯂꯥꯏ ꯆꯨꯗ ꯅꯣꯏ ꯅꯇꯦꯡꯗ ꯄꯥꯝꯗꯗꯅꯤ ꯍꯥꯏꯗꯤ ꯈꯪꯕ꯭ꯔꯥ? ꯂꯝ ꯍꯦꯟꯒꯅꯨ, ꯉꯁꯤ ꯌꯨꯝ ꯊꯥ ꯆꯠꯂꯨ꯫ ꯂꯝ ꯍꯦꯜꯂꯕ ꯊꯅꯥ ꯄꯨꯊꯔꯒ ꯑꯔꯦꯝꯕꯗ ꯂꯥꯛ ꯂꯥꯛ ꯐꯨꯅ ꯇꯥꯅꯤꯀꯣ! ꯁꯦ, ꯁꯦ, ꯏꯕꯨꯡꯉꯣ, ꯏꯟꯗꯣꯟꯅ ꯊꯃꯣꯏ ꯁꯦꯡꯅ ꯍꯥꯏꯖꯔꯤꯁꯤꯅꯤ ꯏꯕꯨꯡꯉꯣ꯫ ꯅꯪ ꯑꯃꯨꯛꯇꯗꯤ ꯇꯞꯊꯈꯣ꯫ ꯎꯄꯥꯏ ꯂꯩꯃꯟꯗꯕꯗꯒꯤ ꯏꯟꯗꯣꯟ ꯍꯥꯏꯕꯅꯤ꯫ ꯑꯩꯈꯣꯏꯅ ꯈꯔ ꯐꯤꯕꯝ ꯇꯥꯔꯛꯏꯕꯁꯤ ꯏꯕꯨꯡꯉꯣ, ꯏꯆꯥ ꯂꯥꯛꯄꯒꯤ ꯃꯄꯥꯟꯅꯅꯤ꯫ ꯃꯅꯨꯡꯗ ꯄꯨꯡꯍꯣ ꯍꯣꯔꯤꯕ꯫ ꯍꯩ, ꯑꯩꯅꯤ꯫ ꯂꯥꯛꯑꯦ, ꯁꯥꯔ, ꯂꯥꯛꯑꯦ, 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 ꯌꯧꯔꯦ꯫ ꯂꯥꯛꯑꯦ꯫ ꯂꯥꯛꯑꯦ, ꯁꯥꯔ, ꯌꯥꯝ ꯀꯤꯌꯦ, ꯁꯥꯔ, ꯂꯥꯛꯑꯦ꯫ ꯑꯣ, ꯆꯨꯝꯃꯤ, ꯆꯨꯝꯃꯤ, ꯑꯩ ꯂꯥꯛꯆꯔꯦ꯫ ꯍꯦ! ꯀꯩꯅꯣ ꯂꯥꯛꯑꯦ? ꯋꯥꯔꯤꯌꯨ꯫ ꯍꯦꯔꯥ꯫ ꯅꯪ ꯀꯅꯥꯅꯣ ꯍꯥꯏꯌꯨ꯫ ꯑꯩꯅꯦ꯫ ꯑꯩꯗꯤ꯫ ꯑꯩꯗꯤ꯫ ꯑꯩ ꯂꯩꯔꯣ꯫ ꯏꯃꯥ꯫ ꯅꯪ ꯀꯔꯤ ꯄꯥꯔꯇꯤꯅꯣ? ꯀꯩꯅꯣ ꯍꯥꯏꯁꯤꯕꯣ? ꯑꯩꯅ ꯍꯪꯉꯤꯁꯦ ꯅꯪ ꯀꯔꯝꯕ ꯄꯥꯔꯇꯤꯅꯣ ꯁꯤꯅꯤ꯫ ꯑꯩ ꯅꯤꯄꯥ ꯃꯌꯨꯝ ꯄꯥꯔꯇꯤꯅꯤꯅꯦ꯫ ꯀꯔꯤ? ꯅꯤꯄꯥ ꯃꯌꯨꯝ ꯄꯥꯔꯇꯤ ꯀꯥꯏꯅ? ꯀꯔꯝꯕ ꯑꯅꯧꯕ ꯄꯥꯔꯇꯤ? ꯀꯩꯅꯣ ꯍꯥꯏꯁꯤꯕꯣ? ꯍꯦꯔꯥ, ꯑꯩ ꯂꯨꯍꯣꯡꯕꯒꯤ ꯋꯥ ꯈꯟꯅꯕ ꯂꯥꯛꯄꯅꯤꯅꯦ꯫ ꯍꯥ? ꯑꯣꯟꯊꯣꯛꯄ ꯍꯥꯏꯗꯤ, ꯑꯝꯇ ꯂꯦꯡꯁꯤꯜꯂꯛꯎꯕ꯫ ꯍꯦꯔꯥ, ꯀꯩꯅꯣꯝ ꯇꯧꯋꯤꯗ꯫ ꯍꯣꯏ, ꯉꯥꯏꯈꯣ꯫ ꯑꯥꯏ ꯀꯥꯔꯗ ꯌꯥꯎꯔꯤꯕ꯭ꯔꯥ? ꯍꯣꯏ, ꯅꯤꯄꯥ ꯃꯌꯨꯝ ꯃꯤꯁꯨ ꯑꯥꯏ ꯀꯥꯔꯗ ꯁꯥꯟꯅꯕ꯭ꯔꯥꯅꯦ? ꯉꯥꯏꯈꯣ, ꯆꯦꯛ ꯇꯧꯈꯤꯒꯦ꯫ ꯊꯣꯏꯗꯣꯡ, ꯉꯥꯏꯈꯣ, ꯉꯥꯏꯈꯣ꯫ ꯁꯥꯔ, ꯑꯩ ꯀꯤꯕ ꯍꯟꯗ꯭ꯔꯦ, ꯁꯥꯔ꯫ ꯑꯔꯦꯝꯕꯩ ꯂꯥꯛꯆꯔꯝꯃꯦ, ꯕꯤꯖꯥ꯫ ꯍꯦꯔꯥ꯫ ꯑꯁ꯫ ꯏꯃꯥ ꯏꯄꯦꯝꯃ꯫ ꯐꯩꯌꯦꯕ꯫ ꯌꯥꯎꯔꯦ꯫ ꯂꯥꯛꯑꯣ꯫ ꯂꯥꯛꯑꯣ, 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 ꯂꯥꯛꯑꯣ꯫ ꯅꯠꯇꯦ, ꯀꯔꯤ ꯌꯥꯎꯁꯤ? ꯌꯥꯎꯔꯦ꯫ ꯍꯦꯔꯥ, ꯑꯅꯣꯛ ꯀꯣꯚꯔꯅꯤꯅꯦ꯫ ꯍꯥ? ꯂꯧꯊꯣꯛ, ꯊꯨꯅ, ꯈꯔ ꯂꯦꯡꯉꯣ꯫ ꯂꯧꯊꯣꯛ, ꯊꯨꯅ ꯂꯧꯊꯣꯛ꯫ ꯑꯁ꯫ ꯁꯥꯔ, ꯑꯅꯣꯛ ꯀꯣꯚꯔꯅꯤ, ꯁꯥꯔ꯫ ꯍꯦꯔꯥ, ꯈꯣꯏꯗꯣꯡ ꯅꯪꯁꯤꯗꯤ꯫ ꯁꯥꯔꯁꯨ ꯀꯤꯒꯟꯕꯅ ꯄꯥꯈꯠꯀꯟꯕꯁꯤꯅꯕ꯫ ꯑꯩꯕꯨ ꯌꯥꯎꯅ ꯍꯦꯛ ꯄꯥꯈꯠꯂꯤ꯫ ꯑꯝꯇ ꯂꯦꯡꯁꯤꯟꯕꯤꯌꯨꯕ꯫ ꯍꯦꯔꯥ, ꯂꯨꯍꯣꯡꯕꯩ ꯋꯥ ꯈꯟꯅꯕ ꯂꯥꯛꯄ ꯁꯨꯃꯥꯏꯅ ꯇꯧꯅꯔꯕꯗꯤ ꯂꯥꯛꯑꯣꯅꯁꯨ ꯀꯧꯕꯤꯕ꯫ ꯏꯕꯨꯡꯉꯣꯗꯨꯒ ꯀꯔꯤ ꯊꯧꯔꯤꯕꯤꯒ? ꯑꯣ, ꯑꯩ ꯃꯌꯥꯝꯕꯅꯤ꯫ ꯀꯩꯅꯣ ꯉꯍꯥꯟꯃꯨꯛ ꯂꯥꯛꯇ ꯌꯧꯔꯛꯇꯦꯅ? ꯆꯠꯈꯤꯕ, ꯑꯩ ꯃꯇꯝꯗꯣ ꯗꯤꯜꯂꯤ ꯂꯩꯖꯔꯨꯕ꯫ ꯃꯇꯝꯗ ꯂꯥꯛꯈꯤꯕꯁꯤꯡꯗꯣ ꯑꯩꯈꯣꯏ ꯁꯥꯒꯩꯒꯤ ꯑꯍꯟ ꯉꯥꯛꯇꯅꯤ꯫ ꯑꯣ, ꯍꯧꯖꯤꯛ ꯑꯩꯒꯤ ꯏꯆꯟꯅꯨꯄꯤꯗꯨ ꯁꯣꯝ ꯌꯨꯝꯗ ꯂꯩꯔꯦ꯫ ꯍꯣꯏ, ꯍꯣꯏ꯫ ꯑꯩꯈꯣꯏ ꯏꯕꯨꯡꯉꯣꯗꯨꯕꯨ ꯁꯔꯀꯥꯔꯒꯤ ꯊꯕꯛ ꯑꯃ ꯇꯧꯋꯤ ꯁꯤ꯫ ꯆꯨꯝꯃꯤ, ꯃꯥ ꯁꯔꯀꯥꯔꯒꯤ ꯊꯕꯛ ꯑꯃ꯫ ꯑꯁ, ꯑꯩ ꯑꯉꯥꯡꯗꯨꯁꯨ ꯍꯟꯗꯛꯇ ꯁꯔꯀꯥꯔꯒꯤ ꯊꯕꯛ ꯑꯃ ꯐꯪꯈ꯭ꯔꯕꯅꯤ, ꯃꯥ ꯑꯍꯥꯟꯕ ꯊꯥꯒꯤ ꯇꯣꯂꯣꯞ ꯐꯥꯎ ꯂꯧꯔꯝꯗ꯭ꯔꯦ꯫ ꯃꯅꯤꯄꯨꯔꯗ ꯆꯠꯃꯤꯟꯅꯈ꯭ꯔꯦ ꯁꯤ꯫ ꯁꯤꯕꯨ ꯃꯣꯏ ꯃꯣꯏ ꯃꯇꯝ ꯍꯥꯏꯕ ꯇꯥꯔꯦ꯫ ꯑꯗꯨ ꯀꯔꯤ ꯈꯟꯕꯤꯔꯤꯕ ꯑꯉꯥꯡ ꯑꯁꯤ ꯂꯨꯍꯣꯡꯕ? ꯑꯩ ꯏꯆꯟꯅꯨꯄꯤꯕꯨ ꯂꯨꯍꯣꯡꯕ ꯉꯝꯗꯕ ꯍꯤꯁꯥꯕꯗꯤ ꯅꯠꯇꯦ꯫ ꯍꯣꯏ, ꯈꯪꯖꯩ꯫ ꯑꯩ ꯑꯉꯥꯡꯗꯨ ꯆꯥꯎꯅ ꯍꯣꯡꯒꯦꯅ ꯊꯧꯔꯥꯡ ꯇꯧꯔꯝꯕꯅꯤ꯫ ꯍꯣꯏ, ꯍꯣꯏ꯫ ꯑꯗꯨ ꯍꯧꯖꯤꯛ ꯂꯨꯍꯣꯡꯉꯔꯣ? ꯑꯗ ꯑꯩꯒꯤꯗꯤ ꯃꯅꯥꯎ, ꯑꯩ ꯏꯅꯥꯎ ꯅꯨꯄꯥꯁꯤ ꯃꯊꯟꯇꯅꯤꯅ ꯃꯃꯤꯡꯇꯒꯤ ꯑꯣꯏꯔꯁꯨ ꯂꯨꯍꯣꯡꯕꯗꯤ ꯄꯥꯝꯖꯕ꯫ ꯑꯩꯈꯣꯏ ꯄꯥꯕꯨꯡꯕꯨ ꯏꯅꯥꯎꯕꯨ ꯂꯩꯈꯤ꯫ ꯑꯣ꯫ ꯍꯧꯖꯤꯛ ꯑꯣꯏꯔꯤꯕ ꯂꯩꯕꯥꯛꯀꯤ ꯐꯤꯕꯝ ꯃꯇꯥꯁꯤꯗ ꯑꯩꯅ ꯏꯆꯟꯅꯨꯄꯤꯕꯨ ꯃꯤꯌꯥꯝ ꯃꯥꯡꯗ ꯊꯣꯛ ꯀꯟꯌꯥꯗꯥꯟ ꯄꯤꯕ ꯍꯥꯏꯁꯤ ꯇꯔꯥꯕꯤꯗꯤ ꯑꯣꯏꯔꯣꯏꯗꯕ꯫ ꯁꯥꯔ, ꯂꯨꯍꯣꯡꯕ ꯇꯥꯔꯗꯤ 144 ꯆꯥꯔꯥ ꯂꯩꯔ ꯂꯨꯍꯣꯡꯒꯗꯕꯅꯤ, ꯁꯥꯔ꯫ ꯑꯩ꯫ 144ꯗꯤ ꯃꯅꯤꯄꯨꯔꯗ ꯀꯩꯁꯨ ꯀꯥꯟꯅꯗ꯭ꯔꯦ꯫ ꯀꯔꯐ꯭ꯌꯨ ꯊꯝꯃ ꯂꯨꯍꯣꯡ ꯇꯥꯕꯅꯤ꯫ ꯀꯩꯅꯣ ꯍꯥꯏꯁꯤ, ꯀꯔꯐ꯭ꯌꯨ ꯊꯝꯃ ꯂꯨꯍꯣꯡꯕ? ꯅꯠꯇ꯭ꯔꯒꯗꯤ ꯃꯤꯁꯤ ꯃꯤꯅꯥ ꯊꯣꯛꯄ ꯌꯥꯕ꯫ ꯑꯩ꯫ ꯑꯩꯈꯣꯏ ꯁꯥꯔ ꯏꯆꯝ ꯆꯝꯕ ꯃꯤꯁꯛ ꯅꯠꯇꯦ꯫ ꯂꯨꯍꯣꯡꯐꯝꯗꯒꯤ ꯄꯨꯂꯤꯁ ꯀꯌꯥ ꯑꯃ ꯆꯤꯡꯊꯣꯛꯑꯒ ꯀꯥꯞꯊꯦꯛꯇꯅ ꯍꯥꯠꯈ꯭ꯔꯕꯅꯦ꯫ ꯑꯗꯨꯅꯅꯦ ꯑꯩꯅ ꯍꯥꯏꯔꯤꯁꯦ꯫ ꯑꯦꯔꯥ, ꯀꯥꯞꯄꯒꯦ ꯍꯥꯠꯂꯒꯦ ꯇꯥꯟꯅꯔꯕꯗꯤ ꯌꯣꯠꯀꯤ ꯎꯄꯨ ꯃꯅꯨꯡꯗ ꯁꯣ ꯂꯣꯟꯁꯤꯟ ꯊꯝꯕꯁꯨ ꯑꯗꯨꯝ ꯀꯥꯞꯈ꯭ꯔꯤꯗ꯫ ꯃꯤꯅ ꯃꯤꯕꯨ ꯍꯥꯠꯀꯦ ꯇꯥꯔꯕꯁꯤ ꯃꯁꯤ ꯂꯣꯠꯐꯝ ꯂꯩꯄꯣꯟꯇꯦꯅꯦ꯫ ꯑꯗꯨꯅ ꯆꯦꯛꯁꯤꯟꯕ ꯌꯥꯗꯕ꯫ ꯆꯦꯛꯁꯤꯟꯕꯁꯤꯅꯤ ꯈ꯭ꯋꯥꯏꯗꯒꯤ ꯂꯨꯔꯤ ꯊꯕꯛꯁꯦ꯫ ꯔꯥꯏꯠ, ꯔꯥꯏꯠ, ꯆꯨꯝꯃꯦ, ꯆꯨꯝꯃꯦ꯫ ꯈꯣꯡꯒ꯭ꯔꯥꯎ ꯖꯤꯟ ꯁꯦꯠꯄꯁꯤꯡ ꯆꯤꯡꯅꯩꯅ ꯖꯤꯟ ꯁꯦꯠꯄꯁꯤꯡ ꯆꯦꯛ ꯇꯧꯔꯤ ꯃꯇꯝꯗ ꯌꯦꯟꯗꯦꯝ ꯌꯣꯟꯕꯤ ꯏꯃꯥꯒꯤ ꯊꯨꯝꯃꯣꯛꯇ ꯅꯣꯡꯃꯩ ꯌꯥꯎꯔꯝꯕ ꯌꯥꯏ꯫ ꯌꯦꯟꯗꯦꯝ ꯌꯣꯟꯕꯤ ꯏꯃꯥꯒꯤ ꯊꯨꯝꯃꯣꯛꯇ ꯆꯦꯛ ꯇꯧꯔꯤ ꯃꯇꯝꯗ ꯄꯂꯥ ꯏꯁꯩ ꯁꯛꯄꯒꯤ ꯀꯣꯛꯌꯦꯠꯇ ꯕꯣꯝ ꯌꯥꯎꯔꯝꯕ ꯌꯥꯏ꯫ ꯍꯧꯖꯤꯛ ꯃꯇꯝꯁꯦ ꯇꯝꯕ ꯉꯝꯗ꯭ꯔꯦ꯫ ꯍꯣꯏ, ꯍꯣꯏ, ꯍꯣꯏ꯫ ꯑꯗꯨꯅꯅꯤ ꯁꯣꯝꯅ ꯆꯪꯕ ꯃꯇꯝꯗ ꯑꯩꯈꯣꯏꯅ ꯆꯦꯛ ꯇꯧꯔꯤꯗꯣ꯫ ꯅꯠꯇ꯭ꯔꯒꯗꯤ ꯍꯧꯖꯤꯛ ꯍꯧꯖꯤꯛ ꯋꯥꯔꯤ ꯋꯥꯇꯥꯏ ꯁꯥꯔꯤꯒꯁꯦ ꯍꯪꯒꯣꯏꯕ ꯀꯔꯤꯕꯣꯏ ꯃꯈꯥ ꯇꯥꯕ ꯉꯝꯃꯣꯏꯗꯧꯔꯤꯅꯤ꯫ ꯑꯦ, ꯀꯥꯏꯗꯦꯗ, ꯃꯇꯝ ꯃꯇꯝꯒꯤ ꯑꯗꯨꯅꯤ꯫ ꯑꯗꯨꯒ ꯑꯩꯈꯣꯏꯅ ꯅꯍꯥꯔꯣꯜ ꯑꯃ ꯊꯦꯡꯅ ꯃꯇꯝꯗ ꯀꯔꯤ ꯄꯥꯔꯇꯤꯅꯣ ꯍꯪꯉꯤꯁꯦ? ꯑꯣ, ꯉꯁꯥꯏ ꯑꯩꯉꯣꯟꯗ ꯍꯪꯗꯣ? ꯍꯧꯖꯤꯛꯀꯤ ꯃꯇꯝꯗ ꯍꯪꯗ ꯌꯥꯕ ꯋꯥꯍꯪꯅꯤ꯫ ꯑꯣ꯫ ꯄꯥꯔꯇꯤꯅꯤꯕꯨ ꯍꯥꯏꯔꯕ, ꯕꯦꯟ ꯄꯥꯔꯇꯤ, ꯂꯤꯂꯥ ꯄꯥꯔꯇꯤꯕꯨ ꯑꯩꯈꯣꯏ ꯊꯥꯖꯗ꯭ꯔꯦ꯫ ꯑꯩ꯫ ꯄꯥꯔꯇꯤꯅꯤꯕꯨ ꯍꯥꯏꯔꯗꯤ ꯑꯩꯈꯣꯏ ꯆꯦꯛ ꯐꯖꯅ ꯇꯧꯔꯦ꯫ ꯑꯣ꯫ ꯄꯨꯂꯤꯁ ꯑꯩꯈꯣꯏꯁꯦ ꯅꯣꯡ ꯐꯥꯗꯣꯛ ꯌꯨꯝꯗ ꯍꯟꯕ ꯀꯥꯁꯦ ꯅꯨꯄꯤꯒꯁꯦ ꯀꯧꯊꯣꯛꯑꯒ ꯆꯦꯛ ꯇꯧꯔꯒ ꯏꯃꯨꯡꯗ ꯆꯪꯉꯤꯕꯅꯤ꯫ ꯍꯧꯖꯤꯛ ꯃꯇꯝꯁꯤꯗ ꯅꯨꯄꯤꯐꯥꯎ ꯊꯥꯖꯔꯛꯇ꯭ꯔꯦꯕ꯫ ꯆꯨꯝꯃꯦ, ꯆꯨꯝꯃꯦ꯫ ꯁꯃꯥꯖꯒꯤ ꯁꯛꯇꯝ ꯑꯁꯤ ꯑꯐꯕꯅ ꯃꯥꯡꯊꯔꯛꯑꯦ꯫ ꯃꯤꯑꯣꯏꯕ ꯑꯃꯅ ꯃꯤꯑꯣꯏꯕ ꯑꯃꯕꯨ ꯊꯥꯖꯅꯕ ꯂꯩꯔꯛꯇ꯭ꯔꯦ꯫ ꯃꯤꯑꯣꯏꯕ ꯑꯃꯅ ꯃꯤꯑꯣꯏꯕ ꯑꯃꯕꯨ ꯊꯥꯖꯅꯕ ꯂꯩꯔꯛꯇꯕ ꯇꯥꯔꯒꯗꯤ ꯃꯣꯡꯐꯝꯅ ꯃꯤꯑꯣꯏ ꯄꯨꯟꯁꯤꯕꯨ ꯀꯣꯏꯇꯥꯟ ꯇꯥꯟꯅꯔꯝꯅꯤ ꯍꯥꯏꯕ ꯁ꯭ꯋꯥꯃꯤ ꯁꯤꯕꯥꯅꯟꯗꯅ ꯍꯥꯏꯔꯝꯕ ꯋꯥꯐꯝꯁꯨ ꯂꯩ꯫ ꯑꯩ ꯑꯗꯨꯃꯥꯏꯅ ꯐꯠꯇꯕ ꯃꯤꯁꯛꯇꯤ ꯅꯠꯇꯦ꯫ ꯍꯣꯏ, ꯍꯣꯏ꯫ ꯑꯩ ꯌꯥꯝ ꯆꯝꯅ ꯍꯤꯡꯕ ꯄꯨꯟꯁꯤ ꯑꯃ ꯑꯣꯏꯔꯝꯃꯤ꯫ ꯍꯣꯏ꯫ ꯑꯗꯨ ꯄꯨꯂꯤꯁ ꯑꯣꯏꯔꯕꯗꯤ ꯃꯌꯥꯝꯅ ꯑꯩꯕꯨ ꯌꯥꯝ ꯇꯥꯈꯠꯄ ꯑꯣꯏꯅ ꯎꯕꯤꯈ꯭ꯔꯦ, ꯃꯁꯤ ꯑꯩ ꯂꯥꯏꯕꯛ ꯊꯤꯕꯅꯤ꯫ ꯁꯥꯔ, ꯇꯥꯈꯠꯇ ꯌꯥꯗꯕꯅꯤꯅꯦ꯫ ꯈꯨꯠꯂꯥꯏ ꯄꯥꯏꯕ ꯅꯍꯥꯔꯣꯜ ꯊꯦꯡꯅꯕ ꯃꯇꯝꯗ ꯑꯩꯈꯣꯏꯅ ꯅꯨꯡꯁꯤꯖꯔꯕ ꯏꯆꯤꯜ ꯏꯅꯥꯎꯁꯦ, ꯇꯔꯧꯔꯕ ꯅꯈꯨꯠꯅ ꯄꯥꯏꯔꯕ ꯅꯣꯡꯃꯩꯗꯨ ꯊꯥꯗꯣꯛꯂꯒ ꯏꯌꯥꯝꯕꯒꯤ ꯅꯥꯛꯇ ꯑꯝꯇ ꯆꯪꯂꯛꯑꯣ꯫ ꯅꯨꯡꯁꯤꯅ ꯆꯤꯡꯒꯣꯏ ꯄꯥꯎꯃꯤꯟꯅꯁꯤ꯫ ꯂꯤꯂꯥ ꯗ꯭ꯔꯃꯥ ꯐꯤꯂꯝꯗ ꯍꯥꯏꯔꯣ ꯂꯥꯎ ꯌꯥꯝ ꯆꯥꯟꯗꯦ꯫ ꯉꯥꯏꯈꯣꯗ ꯈꯣꯏꯗꯣ꯫ ꯁꯥꯔꯒꯤ ꯁꯞꯄꯣꯔꯠ ꯇꯧꯖꯕꯩ ꯋꯥꯅꯤ꯫ ꯏꯁꯩ ꯂꯩꯕꯥꯛꯇ ꯋꯥꯔꯤ ꯁꯥꯈꯤ, ꯑꯝꯇ ꯃꯈꯥ ꯇꯥꯅ꯫ ꯑꯩ ꯑꯉꯥꯡꯗꯨ ꯃꯇꯤꯛ ꯆꯥꯕ ꯑꯑꯣꯟ ꯊꯧꯔꯥꯡ ꯇꯧꯔꯤ꯫ ꯍꯣꯏ, ꯍꯣꯏ꯫ ꯍꯧꯖꯤꯛ ꯍꯧꯖꯤꯛꯃꯛꯁꯨ ꯃꯥꯒꯤ ꯃꯃꯤꯡꯗ ꯑꯩ ꯃꯥꯔꯨꯇꯤ ꯀꯥꯔ ꯑꯃ ꯂꯧꯁꯤꯜꯂꯒ ꯊꯝꯕꯤꯔꯝꯃꯣ꯫ ꯂꯩꯔꯦ, ꯂꯩꯔꯦ, ꯃꯥꯔꯨꯇꯤ ꯖꯦꯟ ꯉꯥꯛꯁꯪ ꯉꯥꯡꯕ ꯑꯃ ꯂꯩꯔꯦ꯫ ꯍꯧꯖꯤꯛ ꯍꯧꯖꯤꯛ ꯐꯤꯅ ꯀꯨꯞꯄ ꯊꯝꯃꯤꯅ, ꯑꯗꯨꯒꯗꯣ ꯄꯤꯊꯔꯛꯑꯗꯕꯅꯤ꯫ ꯍꯣꯏ, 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 ꯍꯣꯏ꯫ ꯁꯥꯔ, ꯋꯥꯈꯟꯗꯣ꯫ ꯑꯗꯣ ꯑꯩꯅ ꯄꯤꯅꯤꯡꯕ ꯈꯔꯁꯤꯗ ꯃꯥꯏ ꯃꯕꯨꯛꯅꯤꯡ ꯄꯦꯟꯗꯕ ꯂꯩꯔꯒꯁꯨ ꯀꯩꯅꯣ, ꯂꯤꯁ ꯑꯃ ꯁꯦꯝꯍꯜꯂꯣ, ꯑꯗꯨꯒ ꯏꯅꯥꯛ ꯊꯤꯜꯍꯜꯂꯣ꯫ ꯐꯅꯦ, ꯑꯉꯥꯡꯗ ꯍꯥꯏꯖꯒꯦ, ꯏꯍꯟꯖꯒꯦ꯫ ꯁꯣꯝꯒꯤ ꯑꯅꯤꯡꯕ ꯑꯄꯥꯝꯕ ꯂꯩꯔꯒꯁꯨ ꯂꯤꯁꯇ ꯑꯗꯨꯝ ꯌꯥꯎꯕꯤꯔꯛꯑꯣ꯫ ꯍꯣꯏ ꯁꯥꯔ, ꯌꯥꯝ ꯆꯝꯈ꯭ꯔꯖꯥꯠꯅꯤ, ꯃꯕꯨꯛ ꯌꯥꯝ ꯐꯈ꯭ꯔꯖꯥꯠꯅꯤꯗ꯫ ꯋꯥꯔꯤꯁꯦ ꯅꯨꯡꯉꯥꯏꯔꯣꯏꯗꯧꯔꯦ, ꯑꯩ ꯀꯥꯗ ꯉꯥꯛꯇꯪ ꯂꯦꯡꯁꯤꯜꯂꯨꯁꯤ꯫ ꯆꯥ ꯒ꯭ꯂꯥꯁ ꯑꯃ ꯊꯛꯃꯤꯟꯅꯔꯒ ꯋꯥꯔꯤ ꯇꯥꯛꯄꯤꯔꯤ ꯃꯈꯥ꯫ ꯋꯥꯐꯝꯁꯤ ꯌꯥꯝ ꯐꯖꯈ꯭ꯔꯦ꯫ ꯌꯨꯝꯗ ꯑꯍꯜ ꯂꯃꯟ ꯃꯌꯥꯝ ꯄꯥꯎ ꯉꯥꯏꯍꯧꯔꯤ꯫ ꯅꯨꯡꯉꯥꯏꯕ ꯋꯥꯐꯝꯁꯤ ꯄꯨꯔꯒ ꯄꯥꯎ ꯇꯝꯖꯔꯨꯒꯦ꯫ ꯆꯥꯗꯤ ꯅꯣꯡꯃ꯫ ꯆꯥꯒꯤ ꯉꯥꯛ ꯅꯠꯇꯦ, ꯏꯕꯥꯅꯤ ꯋꯥꯔꯤ ꯁꯥꯅꯤꯡꯕ ꯂꯩꯔꯤꯅꯦ꯫ ꯑꯣ, ꯋꯥꯔꯤ ꯂꯣꯏꯔꯒꯗꯤ꯫ ꯁꯪꯒꯣꯝꯂ ꯆꯥꯔ ꯁꯦꯝꯃꯔꯣ? ꯂꯥꯎ, ꯂꯥꯎ, ꯂꯥꯎ꯫ ꯑꯩꯉꯣꯟꯗ ꯍꯥꯏꯔꯛꯀꯅꯤ, ꯑꯗꯨꯝ ꯈꯪꯉꯝꯅꯦ꯫ ꯌꯦꯡꯁꯜꯂꯣ, ꯆꯦꯛ ꯇꯧꯔꯣ, ꯁꯤꯟꯅꯗ꯭ꯔꯦ꯫ ꯑꯣꯟꯖꯔꯕꯗ ꯃꯥꯏ ꯄꯥꯛꯑꯣꯏꯗꯕ꯫ ꯉꯥꯡꯅꯕꯗ ꯐꯣꯟ ꯇꯧꯔꯗꯣ ꯃꯤꯒ ꯋꯥ ꯉꯥꯡꯗꯅ ꯂꯦꯝꯃꯣꯏꯅꯦ꯫ ꯅꯪꯗꯤ ꯒ꯭ꯌꯥꯟ ꯇꯥꯕ ꯃꯤꯅꯤꯅꯦ꯫ ꯅꯪ ꯑꯩꯒ ꯎꯅꯅꯕ ꯀꯟꯅ ꯍꯣꯠꯅꯧꯀꯣ ꯅꯪ꯫ ꯁꯛꯇꯥ ꯄꯨꯗꯥꯁꯤꯒ ꯇꯧꯔꯤꯁꯦ, ꯃꯃꯥꯏ ꯃꯃꯤꯠꯀ ꯇꯧꯔꯤꯁꯦ ꯌꯦꯡꯉꯨꯅꯦ꯫ ꯍꯤꯟꯗꯨꯒꯤ ꯅꯕꯪ ꯁꯛ ꯑꯗꯨ ꯑꯣꯏꯔ ꯃꯥꯜꯂꯦ ꯇꯧꯔꯤꯁꯦ꯫ ꯍꯥꯏ, ꯍꯥꯏ, ꯍꯥꯏ꯫ ꯑꯣꯟꯊꯣꯛꯄ ꯑꯍꯜ ꯑꯃ ꯊꯦꯡꯅꯣꯏ ꯑꯩ ꯆꯣꯞꯄꯝꯒꯅꯤꯗ꯫ ꯃꯁꯤ ꯅꯥꯝꯃ ꯍꯣꯏꯅ ꯉꯥꯡꯅꯕ ꯌꯥꯗꯦꯅꯦ꯫ ꯑꯣ! ꯌꯥꯝ ꯂꯦꯝꯃꯤꯀꯣ꯫ ꯑꯣꯟꯊꯣꯛꯄ ꯑꯦꯔꯥ ꯅꯄꯥꯒꯨꯝꯕ ꯑꯩꯉꯣꯟꯗ ꯀꯔꯦꯡ ꯀꯔꯦꯡ ꯅꯥꯍꯨꯝ ꯀꯥꯏ ꯊꯥꯗꯣꯛꯀꯅꯤꯀꯣ꯫ ꯌꯥꯝ ꯂꯦꯝꯃꯦ ꯃꯤ꯫ ꯑꯗꯨꯒꯨꯝꯕ ꯇꯧ꯫ ꯂꯦꯝꯃꯤꯀꯣ꯫ ꯀꯩꯅꯣ ꯁꯤꯅ ꯑꯃꯨꯛ ꯇꯧꯔꯛꯏꯁꯤꯅ? ꯍꯩꯃꯥ, ꯈꯨꯖꯤꯟ ꯌꯥꯝ ꯆꯥꯎꯋꯤ, ꯅꯤꯄꯥ ꯃꯥꯜꯂꯦ, ꯀꯃꯥꯏꯅ ꯇꯧꯅꯤ ꯇꯧꯔꯤꯁꯤꯗꯤ? ꯍꯥꯏ, ꯍꯥꯏ꯫ ꯉꯁꯤꯁꯤ ꯁꯟꯗꯦꯅꯤ, ꯐꯥꯝ ꯌꯦꯡꯉꯨꯒꯦ ꯀꯥꯏꯅ ꯍꯥꯏꯊꯔꯨꯕꯁꯤꯗꯤ, ꯍꯥꯏꯒꯠꯇ ꯉꯟꯇꯥꯅ ꯚꯨꯠ ꯊꯦꯡꯅꯔꯦꯅ꯫ ꯀꯩꯅꯣ ꯍꯥꯏꯔꯤꯁꯤꯕꯨ, ꯀꯩꯅꯣ ꯍꯧꯖꯤꯛ ꯉꯥꯡꯉꯤꯁꯤꯕꯣ? ꯍꯥꯏ ꯏꯕꯦꯝꯃ, ꯋꯥ ꯑꯃ ꯍꯥꯏꯕꯤꯒꯦ꯫ ꯅꯪꯒꯤ ꯅꯄꯥꯁꯦ ꯃꯇꯨꯡ ꯑꯩꯒ ꯊꯦꯡꯅꯗ ꯃꯥ ꯃꯊ꯭ꯋꯥꯏ ꯃꯥꯡꯗꯕ ꯂꯥꯏ ꯈꯨꯔꯨꯝ ꯑꯣꯏꯌꯨ꯫ ꯃꯁꯤ ꯅꯥꯝ ꯍꯣꯏꯅꯦ꯫ ꯅꯄꯥ ꯐꯥꯖꯤꯜꯂꯨ, ꯃꯄꯥꯟ ꯊꯥꯗꯣꯛꯈ꯭ꯔꯣ꯫ ꯑꯩꯈꯣꯏ ꯄꯥꯁꯤꯅꯗꯤ ꯈꯨꯔꯥꯏ ꯏꯕꯨꯡꯉꯣꯕꯨ ꯌꯦꯡꯅꯕꯅꯤ ꯈꯟꯈꯤꯗꯦꯅ꯫ ꯑꯦ, ꯑꯩꯗꯤ ꯈꯜꯂꯦ ꯀꯩꯗꯧꯕꯒꯦ? ꯏꯃꯥ꯫ ꯃꯁꯤ ꯁꯣꯅꯣꯏ ꯃꯆꯥꯅꯤ, ꯁꯣꯅꯣꯅꯤ ꯁꯤꯝꯁꯨ꯫ ꯀꯩꯅꯣ ꯇꯧꯔꯤꯁꯤꯕꯣ? ꯉꯥꯡꯅ ꯌꯥꯗꯦ, ꯅꯥꯝ ꯍꯣꯏꯅꯦ꯫ ꯅꯤꯄꯥ ꯃꯥꯜꯂꯒ ꯌꯥꯝ ꯁꯥꯎꯒꯠꯂꯤꯗꯨ ꯀꯔꯤꯒꯤꯅꯣ? ꯅꯪꯅ ꯇꯣꯝꯕꯤꯅꯧ ꯑꯩꯒꯤ ꯊꯃꯣꯏꯗ ꯂꯥꯠꯈ꯭ꯔꯕꯅꯤꯀꯣ ꯅꯪ꯫ ꯍꯥꯏ, ꯍꯥꯏ꯫ ꯍꯦ! ꯅꯪ ꯍꯧꯖꯤꯛ ꯑꯩꯉꯣꯟꯗ ꯉꯥꯡꯉꯤ ꯀꯩꯅꯣ? ꯀꯩꯗꯧꯔꯒꯦ? ꯉꯥꯡꯉꯤ ꯀꯩꯅꯣ? ꯈꯣꯏꯗꯧ ꯁꯥꯎ, ꯅꯉꯣꯟꯗ ꯇꯥꯏꯅꯗꯧꯒꯅꯤꯀꯣ, ꯔꯦꯃꯨꯗꯥ꯫ ꯀꯩꯅꯣ ꯑꯩꯉꯣꯟꯗ ꯇꯥꯏꯅꯗꯣꯏ, ꯀꯅꯥ ꯇꯥꯏꯅꯗꯣꯏꯅꯣ? ꯑꯩꯗꯤ ꯉꯝꯖꯔꯣꯏ, ꯌꯥꯝ ꯅꯨꯡꯁꯤꯌꯦ, ꯀꯃꯥꯏꯅ ꯇꯧꯅꯤ ꯇꯧꯔꯤꯁꯤꯗꯤ? ꯍꯣꯏ, ꯆꯠꯊꯣꯛꯎꯀꯣ, ꯐꯨꯔꯛꯇꯣꯛꯀꯅꯤꯀꯣ, ꯔꯦꯃꯨꯗꯥ꯫ ꯑꯩ ꯃꯥ ꯁꯥꯎꯔ ꯁꯥꯎꯔ ꯅꯨꯡꯁꯤꯌꯦ, ꯀꯃꯥꯏꯅ ꯇꯧꯅꯤ ꯇꯧꯔꯤꯁꯤꯗꯤ? ꯃꯁꯤ ꯈꯣꯛꯄ ꯊꯣꯏ ꯀꯥꯎ꯫ ꯑꯩ ꯃꯥ ꯁꯥꯎꯕ ꯈꯔ ꯌꯥꯝ ꯁꯥꯎꯕ ꯃꯤ ꯌꯥꯝ ꯅꯨꯡꯁꯤꯌꯦ ꯃꯤ꯫ ꯑꯩꯗꯤ ꯉꯝꯖꯔꯣꯏ, ꯅꯤꯄꯥ ꯌꯥꯝ ꯃꯥꯜꯂꯦ, ꯀꯃꯥꯏꯅ ꯇꯧꯅꯤ ꯇꯧꯔꯤꯁꯤꯗꯤ? ꯅꯃꯥꯏ ꯊꯥꯗꯣ ꯑꯔꯦꯝꯕ꯫ ꯑꯩ ꯃꯥ ꯌꯥꯝ ꯅꯨꯡꯁꯤꯌꯦ꯫ ꯍꯣꯏ꯫ ꯍꯣꯏ꯫ ꯀꯩꯅꯣ? ꯍꯣꯏ꯫ ꯃꯁꯤ ꯃꯥꯟꯅꯔꯨ ꯌꯥꯄꯣꯠꯇꯦ, ꯃꯁꯤ꯫ ꯑꯩꯗꯤ ꯉꯝꯖꯔꯣꯏ, ꯌꯥꯝ ꯅꯨꯡꯁꯤꯕꯤ, ꯀꯃꯥꯏꯅ ꯇꯧꯅꯤ ꯇꯧꯔꯤꯁꯤꯗꯤ, ꯍꯥ? ꯇꯥ ꯇꯣꯝꯕꯤꯅꯧ꯫ ꯏꯕꯦꯝꯃ, ꯑꯩ ꯆꯠꯆꯈ꯭ꯔꯦ, ꯉꯝꯖꯔꯣꯏ꯫ ꯅꯤꯉꯣꯜ ꯂꯩꯖꯥꯁꯦ ꯄꯤꯔꯤꯈꯩ ꯅꯣꯛꯄꯅꯤꯅꯦ꯫ ꯂꯥꯛꯄꯤꯔꯤ꯫ ꯂꯥꯛꯄꯤꯔꯤ꯫ ꯍꯥꯏ, ꯍꯥꯏ, ꯇꯣꯝꯕꯤꯅꯧ꯫ ꯇꯥꯛꯄꯤꯁꯤ꯫ ꯑꯩꯗꯤ ꯉꯁꯥꯏꯒꯤ ꯅꯪꯕꯨ ꯎꯔꯨꯗꯦ꯫ ꯉꯥꯏꯈꯣꯅꯦ, ꯇꯣꯝꯕꯤꯅꯧ꯫ ꯉꯁꯤꯗꯤ ꯅꯪꯁꯤ ꯀꯩꯅꯣ, ꯅꯍꯥ ꯑꯣꯏꯊꯣꯛꯄ꯭ꯔꯥ ꯀꯩꯅꯣ, ꯌꯥꯝ ꯅꯧꯅ ꯎꯏꯗ꯫ ꯌꯥꯝ ꯍꯦꯟꯖꯜꯂꯦꯀꯣ, ꯉꯝꯖꯔꯦꯀꯣ, ꯁꯩꯗꯣ ꯑꯣꯏꯕ꯫ ꯑꯩꯗꯤ ꯉꯥꯏꯍꯥꯛꯈꯩ ꯃꯨꯟꯅꯕꯨ ꯌꯦꯡꯉꯨꯗꯦ꯫ ꯇꯣꯝꯕꯤꯅꯧ, ꯅꯪꯁꯤ ꯀꯦꯊꯣꯔꯛꯑꯕꯗꯤ ꯂꯝꯒꯁꯤ ꯌꯥꯝ ꯉꯥꯜꯂꯤꯕꯖꯥꯠꯅꯤꯅꯦ, ꯍꯥ? ꯈꯪꯗꯦ, ꯑꯩꯈꯣꯏꯗꯤ ꯋꯥ ꯉꯥꯡꯕꯁꯨ ꯍꯩꯖꯗꯦ꯫ ꯑꯦ, ꯍꯩꯗ, ꯍꯩꯗ꯫ ꯄꯨꯛ ꯂꯣꯝꯗꯕꯒꯤ ꯄꯨꯡꯉꯥꯡ ꯉꯥꯡꯕꯁꯤꯗꯅꯦ, ꯑꯇꯩ ꯑꯇꯩꯅ ꯎꯔꯒꯅꯦ, ꯃꯤꯠ ꯌꯥꯝ ꯌꯥꯝꯕ ꯑꯣꯏꯅ ꯎꯕꯒꯤ ꯋꯥꯅꯦꯕ꯫ ꯑꯩꯒꯤ ꯄꯨꯟꯁꯤꯗ ꯊꯦꯡꯅꯖꯔꯕ ꯅꯤꯄꯥ ꯈꯨꯗꯤꯡꯃꯛꯀꯤ ꯃꯔꯛꯇꯅꯦ, ꯈ꯭ꯋꯥꯏꯗꯒꯤ ꯊꯋꯥꯏꯅ ꯇꯥꯖꯕ, ꯈ꯭ꯋꯥꯏꯗꯒꯤ ꯅꯨꯡꯁꯤꯖꯕꯁꯦ ꯃꯣꯏ ꯄꯥꯕꯨꯡꯗꯅꯤ ꯀꯩꯅꯣ꯫ ꯉꯥꯏꯈꯣ, ꯇꯣꯝꯕꯤꯅꯧ꯫ ꯇꯥꯛꯄꯤꯁꯤ꯫ ꯅꯪꯁꯦ ꯏꯕꯣ, ꯏꯆꯥꯅꯨꯄꯤꯒ ꯌꯨꯝꯂꯣꯛꯀ ꯂꯩꯃꯤꯟꯅꯕꯗ ꯑꯩꯒꯤ ꯋꯥꯈꯜꯗ ꯏꯆꯥꯒ ꯏꯅꯥꯎ ꯈꯜꯂꯤ꯫ ꯑꯗ ꯑꯩꯅ ꯈꯟꯕ ꯑꯗꯨꯃꯥꯏꯅ ꯅꯪꯁꯨ ꯈꯟꯗꯅ ꯑꯩꯉꯣꯟꯗ ꯄꯥꯕꯨꯡ ꯀꯥꯏꯅ ꯀꯧꯗ ꯕꯦꯕꯥꯔ ꯇꯧꯔꯤꯕ ꯑꯣꯏ ꯅꯤꯡꯉꯤ꯫ ꯑꯗꯣ ꯅꯪꯗꯤ ꯑꯩꯉꯣꯟꯗ ꯃꯣꯏ ꯄꯥꯕꯨꯡ ꯀꯥꯏꯅ ꯅꯤꯁꯥ ꯁꯥꯟꯅꯔꯤꯕ ꯑꯣꯏꯔꯦ꯫ ꯑꯆꯗꯣꯏ! ꯀꯩꯅꯣ ꯑꯗꯨꯝ ꯀꯟꯅ ꯂꯥꯎꯕꯤꯔꯤꯗꯨꯕꯣ? ꯑꯉꯥꯡꯁꯤꯡ ꯇꯥꯈ꯭ꯔ ꯀꯩꯀꯩ ꯈꯜꯂꯣꯏꯗ꯭ꯔꯣ? ꯀꯩꯅꯣ ꯈꯪꯗꯦꯅꯦ꯫ ꯅꯍꯥꯟꯈꯩ ꯈꯪꯕꯤꯗ꯭ꯔꯗꯤ ꯉꯁꯤꯗꯤ ꯈꯪꯕꯤꯔꯣ ꯀꯩꯗꯧꯔꯒꯦ? ꯑꯣꯛꯇꯁꯤꯡꯗ ꯈꯨꯗꯤꯡꯃꯛ ꯅꯈꯨꯠ ꯆꯥꯅ ꯋꯥꯔꯛꯄꯤꯔꯣ꯫ ꯑꯩꯈꯣꯏꯗꯤ ꯋꯥ ꯉꯥꯡꯕ ꯌꯥꯝ ꯍꯩꯖꯗꯦꯗ ꯈꯪꯗꯦ꯫ ꯍꯣꯏ, ꯆꯠꯊꯣꯛꯀꯣ, ꯐꯨꯔꯛꯇꯣꯛꯀꯅꯤꯀꯣ ꯑꯔꯦꯝꯕꯗ꯫ ꯀꯩꯅꯣ ꯑꯗꯥꯅ ꯊꯃꯣꯏ ꯀꯜꯂꯤꯗꯨꯕꯣ? ꯑꯩꯅ ꯅꯨꯡꯁꯤꯖꯔꯤꯒ ꯑꯗꯣ ꯅꯨꯡꯁꯤꯕꯒ ꯌꯥꯝ ꯊꯤꯅ ꯈꯦꯠꯅꯈ꯭ꯔꯦ꯫ ꯍꯦꯔꯥ, ꯅꯪꯁꯦ ꯀꯩꯅꯣꯝ ꯇꯧꯔꯦꯗ ꯑꯩꯕꯣ꯫ ꯑꯗꯣ ꯃꯅꯨꯡꯒꯤ ꯊꯃꯣꯏ ꯄꯥꯟꯕ꯭ꯔꯅꯦ? ꯍꯦꯔꯥ, ꯑꯁ! ꯀꯩꯅꯣ ꯈꯪꯗꯦꯅꯦ꯫ ꯃꯥ ꯊꯕꯛꯇ ꯕꯤꯗꯥꯁꯀꯤ ꯑꯣꯏꯕ꯫ ꯑꯗꯨ ꯇꯥꯏ꯫ ꯑꯩꯅ ꯈꯟꯖꯕꯁꯤꯒ ꯑꯗꯣꯝꯅ ꯈꯟꯕꯒ ꯑꯣꯟꯊꯣꯛꯅ ꯈꯦꯠꯅꯈ꯭ꯔꯦ ꯁꯥꯏꯗꯣ꯫ ꯆꯠꯂꯣꯀꯣ, ꯆꯠꯂꯣꯀꯣ, ꯐꯨꯔꯛꯇꯣꯛꯀꯅꯤꯀꯣ꯫ ꯑꯁꯨꯝꯅ ꯉꯥꯎꯍꯟꯗꯧ ꯂꯩꯔꯗꯤ ꯀꯔꯤꯒꯤ ꯏꯃꯤꯠꯇ ꯎꯍꯜꯂꯤ? ꯄꯜꯂꯤ ꯍꯥꯏꯔꯤ꯫ ꯑꯁꯨꯝꯅ ꯉꯥꯎꯍꯟꯗꯧ ꯂꯩꯔꯗꯤ ꯀꯔꯤꯒꯤ ꯏꯃꯤꯠꯇ ꯎꯍꯜꯂꯤ? ꯑꯁꯨꯝꯅ ꯉꯥꯎꯍꯟꯗꯧ ꯂꯩꯔꯗꯤ ꯀꯔꯤꯒꯤ ꯏꯃꯤꯠꯇ ꯎꯍꯜꯂꯤ? ꯃꯤꯒꯤ ꯑꯋꯥꯕ ꯈꯪꯃꯟꯗꯦ, ꯊꯃꯣꯏ ꯀꯟꯃꯜꯂꯤ ꯅꯪꯅ꯫ ꯃꯤꯒꯤ ꯑꯋꯥꯕ ꯈꯪꯃꯟꯗꯦ, ꯊꯃꯣꯏ ꯀꯟꯃꯜꯂꯤ ꯅꯪꯅ꯫ ꯍꯥꯏ, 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 ꯍꯥꯏ꯫ ꯆꯥꯒꯦ, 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 ꯆꯥ꯫ ꯊꯃꯣꯏꯁꯦ ꯆꯥꯒꯦꯗ꯫ ꯉꯥꯎꯔꯦ, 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 ꯉꯥꯎꯔꯦꯗ꯫ ꯊꯃꯣꯏꯁꯦ ꯉꯥꯎꯔꯦꯗ꯫ ꯆꯥꯒꯦ, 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 ꯆꯥ꯫ ꯊꯃꯣꯏꯁꯦ ꯆꯥꯒꯦꯗ꯫ ꯉꯥꯎꯔꯦ, ꯉꯥꯎꯔꯦꯗ, ꯊꯃꯣꯏꯁꯨ ꯉꯥꯎꯔꯦꯗ꯫ ꯁꯛꯑꯦ, ꯁꯛꯑꯦ, ꯉꯥꯎꯔꯦ, ꯉꯥꯎꯔꯦ, ꯁꯛꯑꯦ, ꯁꯛꯑꯦ, ꯉꯥꯎꯔꯦ, ꯉꯥꯎꯔꯦ꯫ ꯒꯨꯂꯥꯞꯇꯅ ꯂꯩꯔꯥ, ꯂꯩꯍꯥꯎꯗꯅ ꯁꯤꯠꯂꯕ꯫ ꯁꯤꯌꯥ ꯄ꯭ꯔꯃꯥꯟꯗꯤ꯫ ꯂꯩꯔꯥ, ꯂꯩꯍꯥꯎꯗꯅ ꯁꯤꯠꯂꯕ꯫ ꯅꯥꯇꯣꯟ ꯆꯥꯕꯤ ꯂꯩꯔꯥꯡꯅ ꯀꯅꯥꯏ ꯅꯥꯇꯣꯟ ꯆꯥꯈꯔꯦ? ꯅꯥꯇꯣꯟ ꯆꯥꯕꯤ ꯂꯩꯔꯥꯡꯅ ꯀꯅꯥꯏ ꯅꯥꯇꯣꯟ ꯆꯥꯈꯔꯦ? ꯅꯣꯡꯃꯇꯁꯨ ꯐꯟꯖꯤꯜꯂꯨ ꯅꯥꯕꯗꯨꯗ ꯉꯥꯟꯖꯒꯦ꯫ ꯅꯣꯡꯃꯇꯁꯨ ꯐꯟꯖꯤꯜꯂꯨ ꯅꯥꯕꯗꯨꯗ ꯉꯥꯟꯖꯒꯦ꯫ ꯍꯥꯏ, ꯍꯥꯏ, ꯍꯥꯏ꯫ ꯍꯥꯏ, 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 ꯍꯥꯏ꯫ ꯍꯥꯏ, ꯍꯥꯏ, ꯍꯥꯏ꯫ ꯍꯥꯏ, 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 ꯍꯥꯏ꯫ ꯆꯥꯛꯑꯦ, ꯆꯥꯛꯑꯦ, ꯆꯥꯛꯑꯦꯗ꯫ ꯊꯃꯣꯏꯁꯦ ꯆꯥꯛꯑꯦꯗ꯫ ꯉꯥꯎꯔꯦ, ꯉꯥꯎꯔꯦ, ꯉꯥꯎꯔꯦꯗ꯫ ꯊꯃꯣꯏꯁꯦ ꯉꯥꯎꯔꯦꯗ꯫ ꯆꯥꯛꯑꯦ, ꯆꯥꯛꯑꯦ꯫ ꯉꯥꯎꯔꯦ, ꯉꯥꯎꯔꯦ꯫ ꯆꯥꯛꯑꯦ, ꯆꯥꯛꯑꯦ꯫ ꯉꯥꯎꯔꯦ, ꯉꯥꯎꯔꯦ꯫ ꯆꯥꯛꯑꯦ, ꯆꯥꯛꯑꯦ꯫ ꯉꯥꯎꯔꯦ, ꯉꯥꯎꯔꯦ꯫ ꯆꯥꯛꯄ꯭ꯔꯥ? ꯉꯥꯎꯕ꯭ꯔꯥ? ꯅꯊ꯭ꯋꯥꯏ ꯃꯥꯡꯊꯣꯛꯀꯅꯤ ꯍꯩꯕꯣ꯫ ꯅꯆꯥꯁꯤꯗꯤ ꯃꯈꯨꯠ ꯌꯥꯝ ꯆꯥꯎꯕꯁꯤ ꯅꯥꯏ ꯇꯣꯝꯕꯅꯤꯅꯦ꯫ ꯅꯪ ꯇꯣꯝꯕꯤꯗꯣ ꯑꯩ ꯇꯤꯡ ꯐꯪꯍꯜꯂꯨꯔ ꯅꯪ꯫ ꯅꯪ ꯀꯩꯗꯧꯒꯦꯕ? ꯍꯧꯖꯤꯛ ꯃꯩꯔꯥ ꯄꯥꯏꯕꯤ ꯀꯧꯔꯣ꯫ ꯅꯪ ꯀꯩꯅꯥ ꯀꯜꯍꯜꯂꯨꯔꯁꯤ꯫ ꯀꯩꯅꯥ ꯀꯜꯍꯜꯂꯨꯔ ꯉꯝꯕ ꯃꯤꯅꯤ꯫ ꯅꯪ ꯑꯩꯉꯣꯟꯗ ꯎꯁꯤꯠꯇ ꯌꯥꯕ꯭ꯔꯥ? ꯅꯪ ꯆꯩ ꯆꯥꯗꯧꯔꯦ꯫ ꯑꯩ ꯕꯩ ꯊꯨꯡꯉꯔꯦꯅ꯫ ꯆꯥꯕꯁꯤ ꯑꯩꯉꯣꯟꯗ ꯐꯨꯔꯤꯅꯦ꯫ ꯑꯗꯨꯗꯣꯏ! ꯑꯩ ꯃꯥ ꯁꯤꯁꯨ ꯌꯥꯗꯦꯅꯦ꯫ ꯀꯩꯅꯣ ꯏꯕꯨꯡꯉꯣ ꯃꯦꯘꯥ? ꯃꯈꯨꯠ ꯍꯝꯕ ꯉꯝꯃꯔꯣꯏꯗꯕ ꯃꯤ ꯈꯜꯂ ꯈꯜꯂꯒ ꯏꯕꯨꯡꯉꯣ ꯈꯨꯠ ꯊꯥꯔꯕ꯭ꯔꯥ? ꯇꯥꯗꯥ, ꯋꯥ ꯉꯥꯡꯕꯗ ꯃꯤꯁꯛ ꯃꯥꯏ ꯈꯔ ꯌꯦꯡꯅ ꯉꯥꯡꯅ ꯐꯩ꯫ ꯅꯅꯥꯎꯁꯦ ꯂꯩꯕꯥꯛꯁꯦ ꯑꯆꯝ ꯃꯤꯑꯣꯏ ꯅꯠꯇꯦꯅꯦ꯫ ꯃꯗꯨꯒꯤ ꯁ꯭ꯇꯦꯇꯁꯇ ꯍꯤꯡꯅ ꯐꯩꯀꯣ꯫ ꯌꯥꯝ ꯇꯥꯈꯠꯂ ꯀꯥꯟꯅꯔꯣꯏ꯫ ꯅꯪ ꯑꯆꯧꯕ ꯃꯤꯔ ꯀꯩꯗꯧꯗꯣꯏꯅꯣ? ꯍꯧꯖꯤꯛ ꯄ꯭ꯔꯦꯁ ꯀꯧꯔꯥ? ꯄ꯭ꯔꯦꯁ ꯀꯟꯐꯔꯦꯟꯁ ꯇꯧꯍꯜꯂꯨꯔꯥ? ꯃꯗꯨ ꯉꯝꯕ ꯃꯤꯅꯤ꯫ Who are you? You bastard! ꯅꯪ ꯑꯩꯉꯣꯟꯗ ꯎꯁꯤꯠꯇ ꯌꯥꯕ꯭ꯔꯥ ꯅꯪ? ꯅꯣꯏ ꯏꯕꯨꯡ ꯈꯪꯗꯦ ꯀꯧ ꯅꯪ, ꯅꯪ ꯀꯧ꯫ ꯃꯩ ꯆꯥꯎꯕ, ꯃꯩ ꯆꯥꯎꯕ꯫ ꯃꯩ ꯆꯥꯎꯕ, ꯃꯩ ꯆꯥꯎꯕ꯫ ꯀꯩꯅꯣ?